ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯗꯤꯐꯦꯟꯁ ꯃꯤꯅꯤꯁꯇꯔ ꯔꯥꯖꯅꯥꯊ ꯁꯤꯡꯅ ꯇꯥꯡꯕꯜ ꯂꯧꯗꯨꯅ ꯔꯤꯖꯅꯦꯜ ꯁꯃꯤꯠ SCOꯒꯤ ꯗꯤꯐꯦꯟꯁ ꯃꯤꯅꯤꯁꯇꯔꯁ ꯃꯤꯐꯝ ꯄꯥꯡꯊꯣꯛꯈ꯭ꯔꯦ꯫ ꯁꯥꯡꯍꯥꯏ ꯀꯣꯑꯣꯄꯔꯦꯁꯟ ꯑꯣꯔꯒꯅꯥꯏꯖꯦꯁꯟ, SCOꯒꯤ ꯏꯟꯗꯤꯌꯥ, ꯔꯨꯁꯤꯌꯥ, ꯆꯥꯏꯅꯥ ꯑꯃꯁꯨꯡ ꯑꯇꯩ ꯃꯦꯝꯕꯔ ꯂꯩꯕꯥꯛꯁꯤꯡꯒꯤ ꯗꯤꯐꯦꯟꯁ ꯃꯤꯅꯤꯁꯇꯔꯁꯤꯡꯅ ꯉꯁꯤ ꯅ꯭ꯌꯨ ꯗꯤꯜꯂꯤꯅ ꯌꯨꯝꯕꯨ ꯑꯣꯏꯕ ꯀꯟꯀ꯭ꯂꯦꯚ ꯑꯃꯗ ꯔꯤꯖꯅꯦꯜꯒꯤ ꯑꯣꯏꯕ ꯃꯔꯨꯑꯣꯏꯕ ꯁꯦꯀ꯭ꯌꯨꯔꯤꯇꯤꯒꯤ ꯁꯤꯡꯅꯕꯁꯤꯡ ꯑꯃꯁꯨꯡ ꯃꯔꯨꯑꯣꯏꯕ ꯋꯥꯊꯣꯛꯁꯤꯡꯒꯤ ꯃꯇꯥꯡꯗ ꯋꯥꯔꯤ ꯁꯥꯅꯗꯨꯅ ꯈꯟꯅꯈ꯭ꯔꯦ꯫ ꯗꯤꯐꯦꯟꯁ ꯃꯤꯅꯤꯁꯇꯔ ꯔꯥꯖꯅꯥꯊ ꯁꯤꯡꯅ ꯇꯥꯡꯕꯜ ꯂꯧꯗꯨꯅ ꯄꯥꯡꯊꯣꯛꯈꯤꯕ ꯃꯤꯐꯝ ꯑꯗꯨꯅ ꯑꯐꯒꯥꯅꯤꯁꯇꯥꯟꯗ ꯑꯣꯏꯔꯤꯕ ꯐꯤꯕꯝ ꯑꯗꯨꯁꯨ ꯔꯤꯚ꯭ꯌꯨ ꯇꯧꯔꯕ ꯌꯥꯏ꯫ SCO ꯑꯁꯤ ꯔꯨꯁꯤꯌꯥ, ꯆꯥꯏꯅꯥ, ꯀꯤꯔꯒꯤꯖ ꯔꯤꯄꯕ꯭ꯂꯤꯛ, ꯀꯥꯖꯥꯈꯁꯇꯥꯟ, ꯇꯥꯖꯤꯀꯤꯁꯇꯥꯟ ꯑꯃꯁꯨꯡ ꯎꯖꯕꯦꯀꯤꯁꯇꯥꯟꯒꯤ ꯄ꯭ꯔꯁꯤꯗꯦꯟꯠꯁꯤꯡꯅ 2001ꯗ ꯆꯥꯏꯅꯥꯒꯤ ꯁꯪꯍꯥꯏꯗ ꯄꯥꯡꯊꯣꯛꯄ ꯁꯃꯤꯠ ꯑꯃꯗ ꯂꯤꯡꯈꯠꯈꯤꯕꯅꯤ꯫ ꯏꯟꯗꯤꯌꯥ ꯑꯃꯁꯨꯡ ꯄꯥꯀꯤꯁꯇꯥꯟꯅ ꯃꯗꯨꯒꯤ ꯃꯇꯨꯡ ꯀꯣꯟꯅ 2017ꯇ ꯃꯁꯤꯒꯤ ꯄꯥꯔꯃꯥꯅꯦꯟꯠ ꯃꯦꯝꯕꯔꯁꯤꯡ ꯑꯣꯏꯔꯛꯈꯤ꯫ ꯗꯤꯜꯂꯤꯗ ꯄꯥꯡꯊꯣꯛꯂꯤꯕ ꯃꯤꯐꯝ ꯑꯗꯨꯗ ꯁꯔꯨꯛ ꯌꯥꯈꯤꯕꯁꯤꯡꯒꯤ ꯃꯔꯛꯇ ꯆꯥꯏꯅꯥꯒꯤ ꯗꯤꯐꯦꯟꯁ ꯃꯤꯅꯤꯁꯇꯔ ꯂꯤ ꯁꯥꯡꯐꯨ, ꯔꯨꯁꯤꯌꯥꯒꯤ ꯁꯦꯔꯒꯩ ꯁꯣꯏꯒꯨ, ꯇꯥꯖꯤꯀꯤꯁꯇꯥꯟꯒꯤ ꯀꯔꯅꯦꯜ ꯖꯦꯅꯔꯦꯜ ꯁꯦꯔꯥꯂꯤ ꯃꯤꯔꯖꯣ, ꯏꯔꯥꯟꯒꯤ ꯕ꯭ꯔꯤꯒꯦꯗꯤꯌꯔ ꯖꯦꯅꯔꯦꯜ ꯃꯣꯍꯝꯃꯗ ꯔꯦꯖꯥ ꯒꯔꯥꯏ ꯑꯁꯇꯤꯌꯥꯅꯤ ꯑꯃꯁꯨꯡ ꯀꯥꯖꯥꯈꯁꯇꯥꯟꯒꯤ ꯀꯔꯅꯦꯜ ꯖꯦꯅꯔꯦꯜ ꯔꯨꯁꯂꯥꯟ ꯖꯥꯛꯁꯤꯀ꯭ꯂꯣꯚꯅꯆꯤꯡꯕ ꯌꯥꯎꯈꯤ꯫ ꯄꯥꯀꯤꯁꯇꯥꯟꯒꯤ ꯗꯤꯐꯦꯟꯁ ꯃꯤꯅꯤꯁꯇꯔ ꯈꯋꯥꯖꯥ ꯑꯁꯤꯐ ꯃꯤꯐꯝ ꯑꯗꯨꯗ ꯚꯔꯆꯨꯋꯦꯜ ꯃꯣꯗꯇ ꯁꯔꯨꯛ ꯌꯥꯔꯕ ꯌꯥꯏ꯫ ꯐꯣꯔꯝ ꯑꯁꯤꯅ ꯑꯩꯈꯣꯏꯒꯤ ꯋꯥꯈꯜ ꯃꯤꯠꯌꯦꯡꯁꯤꯡ ꯑꯃꯒ ꯑꯃꯒ ꯐꯣꯡꯗꯣꯛꯃꯤꯟꯅꯕ, ꯈꯪꯃꯤꯟꯅꯕ ꯑꯩꯈꯣꯏ ꯄꯨꯝꯅꯃꯛꯇ ꯑꯐꯕ ꯇꯥꯟꯖꯥ ꯑꯃ ꯄꯤꯔꯤ꯫ ꯃꯁꯤ ꯑꯩꯈꯣꯏꯒꯤ ꯃꯥꯡꯗ ꯇꯥꯔꯤꯕ ꯁꯤꯡꯅꯕꯁꯤꯡ ꯑꯗꯨ ꯑꯩꯈꯣꯏꯅ ꯈꯟꯅꯕ ꯑꯃꯁꯨꯡ ꯁꯤꯡꯅꯕꯁꯤꯡ ꯑꯗꯨꯒꯤ ꯀꯣꯛꯍꯟꯅꯅꯕꯒꯤ ꯋꯥꯔꯣꯏꯁꯤꯟ ꯐꯪꯅꯅꯕ ꯃꯔꯨꯑꯣꯏꯕ ꯄ꯭ꯂꯦꯠꯐꯣꯔꯝ ꯑꯃꯅꯤ ꯍꯥꯏꯅ ꯃꯤꯁꯇꯔ ꯁꯤꯡꯅ ꯍꯥꯏꯈꯤ꯫ ꯃꯤꯐꯝ ꯑꯗꯨꯗ ꯋꯥ ꯉꯥꯡꯕꯗ ꯗꯤꯐꯦꯟꯁ ꯃꯤꯅꯤꯁꯇꯔ ꯔꯥꯖꯅꯥꯊ ꯁꯤꯡꯅ ꯃꯦꯝꯕꯔ ꯁ꯭ꯇꯦꯠ ꯄꯨꯝꯅꯃꯛꯅ ꯃꯈꯣꯏ ꯃꯈꯣꯏꯒꯤ ꯑꯣꯏꯕ ꯑꯁꯦꯡꯕ ꯏꯟꯇꯔꯦꯁꯁꯤꯡ ꯑꯗꯨ ꯉꯥꯛꯄꯒ ꯂꯣꯏꯅꯅ ꯁ꯭ꯇꯦꯠ ꯄꯨꯝꯅꯃꯛꯀꯤ ꯁꯣꯚꯔꯦꯟꯇꯤ ꯑꯃꯁꯨꯡ ꯇꯦꯔꯤꯇꯣꯔꯤꯌꯦꯜ ꯏꯟꯇꯦꯒ꯭ꯔꯤꯇꯤ ꯑꯃꯒ ꯑꯃꯒ ꯏꯀꯥꯏ ꯈꯨꯝꯅꯒꯗꯕ ꯔꯤꯖꯅꯦꯜ ꯀꯣꯑꯣꯄꯔꯦꯁꯟꯒꯤ ꯑꯀꯟꯕ ꯐ꯭ꯔꯦꯝꯋꯥꯔꯛ ꯑꯃ ꯊꯝꯕ ꯏꯟꯗꯤꯌꯥꯅ ꯄꯥꯝꯃꯤ ꯍꯥꯏꯈꯤ꯫ ꯏꯟꯗꯤꯌꯥꯅ UN charter ꯑꯗꯨꯒꯤ ꯄ꯭ꯔꯣꯚꯤꯖꯟꯁꯤꯡ ꯑꯗꯨꯗ ꯌꯨꯝꯐꯝ ꯑꯣꯏꯕ ꯄꯤꯁ ꯑꯃꯁꯨꯡ ꯁꯦꯀ꯭ꯌꯨꯔꯤꯇꯤ ꯉꯥꯛꯇꯨꯅ ꯊꯝꯕꯗ ꯊꯥꯖꯕ ꯃꯔꯝꯅ ꯒ꯭ꯔꯨꯄꯤꯡ ꯑꯁꯤꯒꯤ ꯃꯦꯝꯕꯔꯁꯤꯡꯒꯤ ꯃꯔꯛꯇ ꯊꯥꯖꯅꯕ ꯑꯃꯁꯨꯡ ꯇꯦꯡꯕꯥꯡꯅꯕ ꯍꯦꯟꯅ ꯀꯟꯈꯠꯍꯟꯅꯕ ꯅ꯭ꯌꯨ ꯗꯤꯜꯂꯤꯅ ꯐꯤꯔꯦꯞ ꯂꯧꯔꯤ ꯍꯥꯏꯅꯁꯨ ꯆꯥꯏꯅꯥꯒꯤ ꯗꯤꯐꯦꯟꯁ ꯃꯤꯅꯤꯁꯇꯔ ꯂꯤ ꯁꯥꯡꯐꯨꯅ ꯇꯥꯔꯤꯕ ꯃꯤꯐꯝ ꯑꯗꯨꯗ ꯔꯥꯖꯅꯥꯊ ꯁꯤꯡꯅ ꯍꯥꯏꯈꯤ꯫ ꯑꯩꯈꯣꯏꯅ ꯀꯔꯤꯒꯨꯝꯕ SCO ꯑꯁꯤ ꯍꯦꯟꯅ ꯀꯟꯕ ꯑꯃꯁꯨꯡ ꯊꯥꯖꯅꯤꯡꯉꯥꯏ ꯑꯣꯏꯕ ꯏꯟꯇꯔꯅꯦꯜ ꯑꯣꯔꯒꯅꯥꯏꯖꯦꯁꯟ ꯑꯃ ꯑꯣꯏꯍꯟꯕ ꯄꯥꯝꯂꯕꯗꯤ ꯑꯩꯈꯣꯏꯒꯤ ꯈ꯭ꯋꯥꯏꯗꯒꯤ ꯃꯔꯨꯑꯣꯏꯕ ꯊꯕꯛ ꯑꯗꯨ ꯆꯞ ꯆꯥꯅ ꯊꯦꯡꯅꯕ ꯑꯁꯤꯅ ꯑꯣꯏꯒꯗꯕꯅꯤ ꯍꯥꯏꯅ ꯃꯍꯥꯛꯅ ꯃꯈꯥ ꯇꯥꯈꯤ꯫ ꯌꯨꯅꯥꯏꯇꯦꯗ ꯁ꯭ꯇꯦꯠꯁꯀꯤ ꯑꯥꯔꯃꯤ ꯍꯦꯂꯤꯀꯣꯞꯇꯔ ꯑꯅꯤ ꯀ꯭ꯔꯥꯁ ꯇꯧꯈ꯭ꯔꯦ꯫ US army attack helicopter ꯑꯅꯤ ꯑꯂꯥꯁꯀꯥꯗ ꯇ꯭ꯔꯦꯅꯤꯡ ꯐ꯭ꯂꯥꯏꯠ ꯑꯃꯗ ꯉꯔꯥꯡ ꯀ꯭ꯔꯥꯁ ꯇꯧꯈ꯭ꯔꯦ꯫ ꯃꯁꯤ ꯊꯥ ꯑꯃ ꯐꯥꯗ꯭ꯔꯤꯉꯩꯒꯤ ꯃꯅꯨꯡꯗ ꯑꯁꯤꯒꯨꯝꯕ ꯑꯦꯛꯁꯤꯗꯦꯟꯠ ꯑꯅꯤꯁꯨꯕꯅꯤ꯫ AH-64 ꯑꯄꯥꯆꯤ ꯍꯦꯂꯤꯀꯣꯞꯇꯔꯁꯤꯡ ꯑꯗꯨ ꯇ꯭ꯔꯦꯅꯤꯡ ꯐ꯭ꯂꯥꯏꯠ ꯑꯃꯗꯒꯤ ꯄꯥꯏꯔꯛꯈꯤꯕꯗ ꯀ꯭ꯔꯥꯁ ꯇꯧꯈꯤꯕꯅꯤ꯫ ꯀ꯭ꯔꯥꯁ ꯇꯧꯗꯨꯅ ꯌꯥꯎꯈꯤꯕꯁꯤꯡ ꯑꯗꯨꯒꯤ ꯐꯤꯕꯝ ꯑꯗꯨ ꯈꯨꯗꯛꯇ ꯁꯦꯡꯅ ꯈꯪꯗ꯭ꯔꯤ꯫ US army black ꯍꯣꯛ ꯍꯦꯂꯤꯀꯣꯞꯇꯔ ꯑꯅꯤꯅ ꯀꯦꯟꯇꯀꯤꯗ ꯇ꯭ꯔꯦꯅꯤꯡ ꯐ꯭ꯂꯥꯏꯠ ꯑꯃꯗ ꯀ꯭ꯔꯥꯁ ꯇꯧꯕꯗ ꯃꯗꯨꯗ ꯇꯣꯡꯈꯤꯕ ꯂꯥꯟꯃꯤ ꯃꯥꯄꯟ ꯂꯣꯏꯅꯃꯛ ꯁꯤꯈꯤꯕ ꯃꯥꯔꯆ ꯊꯥꯗ ꯊꯣꯛꯈꯤꯕ ꯃꯥꯟꯅꯕ ꯊꯧꯗꯣꯛ ꯑꯗꯨꯒꯤ ꯃꯇꯨꯡ ꯉꯔꯥꯡꯒꯤ ꯑꯦꯛꯁꯤꯗꯦꯟꯠ ꯑꯗꯨ ꯊꯣꯛꯈꯤꯕꯅꯤ꯫ ꯑꯂꯥꯕꯥꯃꯥꯗ ꯇ꯭ꯔꯦꯅꯤꯡ ꯐ꯭ꯂꯥꯏꯠ ꯑꯃꯗ ꯑꯇꯣꯞꯄ ꯕ꯭ꯂꯦꯛ ꯍꯣꯛ ꯑꯃꯁꯨ ꯐꯦꯕ꯭ꯔꯨꯋꯥꯔꯤꯗ ꯀ꯭ꯔꯥꯁ ꯇꯧꯕꯗ ꯅꯦꯁꯅꯦꯜ ꯒꯥꯔꯗꯁꯃꯦꯟ ꯑꯅꯤ ꯁꯤꯈꯤꯕ ꯑꯇꯣꯞꯄ ꯊꯧꯗꯣꯛ ꯑꯃ ꯌꯥꯎꯅ ꯍꯟꯗꯛ ꯆꯍꯤ ꯈꯔ ꯑꯁꯤꯗ US military aircraft ꯀꯌꯥ ꯀ꯭ꯔꯥꯁ ꯇꯧꯈ꯭ꯔꯦ꯫ ꯍꯧꯈꯤꯕ ꯆꯍꯤꯗ ꯅꯣꯔꯋꯦꯗ ꯅꯦꯇꯣ ꯑꯦꯛꯁꯔꯁꯥꯏꯖꯁꯤꯡꯗ ꯆꯤꯡꯗꯣꯟ ꯑꯃꯗ ꯊꯦꯡꯒꯥꯏꯈꯤꯕ ꯑꯣꯏꯔꯝꯕ ꯌꯥꯅ ꯑꯦꯌꯔꯀ꯭ꯔꯥꯐ ꯑꯃ ꯀꯥꯏꯈꯤꯕꯗ US marine ꯃꯔꯤ ꯁꯤꯈꯤ ꯍꯥꯏꯅ ꯏꯟꯚꯦꯁꯇꯤꯒꯦꯇꯔꯁꯤꯡꯅ ꯍꯥꯏꯈꯤ꯫ ꯇꯦꯛꯁꯥꯁꯀꯤ ꯐꯣꯔꯠ ꯋꯔꯊ ꯃꯅꯥꯛꯀꯤ ꯃꯤꯌꯥꯝ ꯈꯨꯟꯗꯥꯕ ꯃꯐꯝ ꯑꯃꯗ 2021ꯗ ꯇ꯭ꯔꯦꯅꯤꯡ ꯑꯦꯛꯁꯔꯁꯥꯏꯖ ꯑꯃꯗ ꯖꯦꯠ ꯐꯥꯏꯇꯔ ꯑꯃ ꯀ꯭ꯔꯥꯁ ꯇꯧꯈꯤ, ꯑꯗꯨꯕꯨ US navy pilot ꯑꯅꯤ ꯔꯦꯁꯀ꯭ꯌꯨ ꯇꯧꯈꯤ꯫ ꯄꯥꯏꯂꯣꯠꯁꯤꯡ ꯑꯗꯨ ꯄ꯭ꯂꯦꯟ ꯑꯗꯨꯅ ꯀ꯭ꯔꯥꯁ ꯇꯧꯗ꯭ꯔꯤꯉꯩꯒꯤ ꯃꯃꯥꯡ ꯑꯦꯖꯦꯛ ꯇꯧꯗꯨꯅ ꯆꯣꯡꯊꯣꯛꯍꯧꯈꯤꯕꯅꯤ꯫ ꯚꯦꯇꯣ ꯔꯥꯏꯠꯁꯤꯡ ꯃꯨꯊꯠꯅꯅꯕ ꯅꯠꯇ꯭ꯔꯒꯅ UNSCꯒꯤ ꯑꯅꯧꯕ ꯄꯥꯔꯃꯅꯦꯟꯠ ꯃꯦꯝꯕꯔꯁꯤꯡꯗ ꯚꯦꯇꯣ ꯔꯥꯏꯠ ꯄꯤꯅꯅꯕ ꯏꯟꯗꯤꯌꯥꯅ ꯇꯛꯁꯤꯟꯈ꯭ꯔꯦ꯫ UN security council reform ꯇꯧꯅꯅꯕ ꯃꯈꯥ ꯇꯥꯅ ꯇꯛꯁꯤꯜꯂꯗꯨꯅ ꯏꯟꯗꯤꯌꯥꯅ ꯍꯥꯏꯈ꯭ꯔꯦ ꯃꯗꯨꯗꯤ ꯅꯧꯅ ꯔꯤꯐꯣꯔꯝ ꯇꯧꯔꯕ ꯀꯥꯎꯟꯁꯤꯜꯗ ꯚꯦꯇꯣ ꯔꯥꯏꯠꯁꯤꯡ ꯃꯨꯊꯠꯀꯗꯕꯅꯤ, ꯅꯠꯇ꯭ꯔꯒꯅ ꯑꯅꯧꯕ ꯄꯥꯔꯃꯅꯦꯟꯠ ꯃꯦꯝꯕꯔꯁꯤꯡꯗ ꯑꯁꯤꯒꯨꯝꯕ ꯔꯥꯏꯠꯁꯤꯡ ꯑꯁꯤ ꯄꯤꯒꯗꯕꯅꯤ꯫ ꯍꯧꯈꯤꯕ ꯌꯨꯝꯁꯀꯩꯁ ꯅꯨꯃꯤꯠꯇ ꯏꯟꯗꯤꯌꯥꯒꯤ UN ꯃꯤꯁꯟꯗ ꯂꯩꯔꯤꯕ ꯀꯥꯎꯟꯁꯤꯂꯔ ꯄ꯭ꯔꯗꯤꯞ ꯃꯥꯊꯨꯔꯅ ꯖꯦꯅꯔꯦꯜ ꯑꯦꯁꯦꯝꯕ꯭ꯂꯤꯗ ꯍꯥꯏꯈꯤ ꯃꯗꯨꯗꯤ ꯚꯣꯇꯤꯡ ꯔꯥꯏꯠꯁꯀꯤ ꯃꯇꯥꯡꯗ ꯂꯩꯕꯥꯛ ꯄꯨꯝꯅꯃꯛ ꯃꯥꯟꯅꯕ ꯃꯑꯣꯡꯗ ꯇ꯭ꯔꯤꯠ ꯇꯧꯒꯗꯕꯅꯤ, ꯅꯠꯇ꯭ꯔꯒꯅ ꯑꯅꯧꯕ ꯄꯥꯔꯃꯅꯦꯟꯠ ꯃꯦꯝꯕꯔꯁꯤꯡꯁꯨ ꯚꯦꯇꯣ ꯔꯥꯏꯠ ꯄꯤꯒꯗꯕꯅꯤ꯫ ꯄꯥꯔꯃꯅꯦꯟꯠ ꯃꯦꯝꯕꯔꯁꯤꯡ ꯍꯧꯖꯤꯛ ꯂꯩꯔꯤꯕ ꯑꯁꯤꯗꯒꯤ ꯍꯦꯟꯅ ꯆꯥꯎꯊꯣꯛꯍꯟꯕꯒꯤ ꯃꯑꯣꯡꯗ ꯂꯩꯕꯥꯛ ꯈꯔꯅ ꯌꯦꯜꯂꯛꯈꯤꯕꯁꯤꯡ ꯌꯥꯅꯤꯡꯗꯕ ꯎꯠꯂꯗꯨꯅ ꯃꯍꯥꯛꯅ ꯍꯥꯏꯈꯤ ꯃꯗꯨꯗꯤ ꯑꯩꯈꯣꯏꯒꯤ ꯃꯤꯠꯌꯦꯡꯗ ꯑꯅꯧꯕ ꯃꯦꯝꯕꯔꯁꯤꯡꯗ ꯚꯦꯇꯣ ꯔꯥꯏꯠ ꯄꯤꯕ ꯑꯁꯤꯅ ꯍꯦꯟꯅ ꯆꯥꯎꯊꯣꯛꯂꯕ ꯀꯥꯎꯟꯁꯤꯜ ꯑꯃꯅ ꯏꯐꯦꯛꯇꯤꯚ ꯑꯣꯏꯅ ꯊꯕꯛ ꯇꯧꯕ ꯉꯝꯕꯒꯤ ꯐꯤꯕꯝꯗ ꯊꯣꯏꯗꯣꯛꯅ ꯈꯨꯗꯣꯡꯆꯥꯗꯕ ꯊꯣꯛꯍꯜꯂꯣꯏ ꯍꯥꯏꯅ ꯂꯧꯏ꯫ ꯃꯍꯥꯛꯅ ꯃꯈꯥ ꯇꯥꯅ ꯍꯥꯏꯈꯤ ꯃꯗꯨꯗꯤ ꯔꯤꯐꯣꯔꯝꯒ ꯃꯔꯤ ꯂꯩꯅꯅ ꯏꯟꯇꯔ ꯒꯚꯔꯟꯃꯦꯟꯇꯦꯜ ꯅꯦꯒꯣꯁꯤꯌꯦꯁꯟ, IGNꯗ ꯑꯀꯛꯅꯕ ꯃꯇꯝꯒꯤ ꯃꯅꯨꯡꯗ ꯀꯥꯎꯟꯁꯤꯜꯗ ꯃꯄꯨꯡ ꯐꯥꯕ ꯔꯤꯐꯣꯔꯝ ꯑꯃ ꯂꯥꯛꯍꯟꯅꯕꯒꯤ ꯁꯔꯨꯛ ꯑꯃ ꯑꯣꯏꯅ ꯚꯤꯇꯣꯒꯤ ꯋꯥꯐꯝ ꯑꯁꯤ ꯂꯩꯈꯥꯏ ꯇꯥꯐꯝ ꯊꯣꯛꯏ꯫ ꯔꯤꯐꯣꯔꯝꯒꯤ ꯄ꯭ꯔꯣꯁꯦꯁ ꯄ꯭ꯔꯣꯒ꯭ꯔꯦꯁ ꯂꯩꯍꯟꯗꯅꯕ ꯂꯩꯕꯥꯛ ꯈꯔꯅ ꯃꯦꯅꯤꯄꯨꯂꯦꯁꯟ ꯇꯧꯕꯅ ꯃꯔꯝ ꯑꯣꯏꯗꯨꯅ IGNꯒꯤ ꯊꯕꯛꯁꯤꯡ ꯂꯦꯞꯇꯨꯅ ꯂꯥꯛꯂꯤ꯫ ꯃꯥꯙꯣꯔꯅ ꯋꯥꯐꯝ ꯑꯁꯤ ꯁꯦꯀ꯭ꯌꯨꯔꯤꯇꯤ ꯀꯥꯎꯟꯁꯤꯜꯗ ꯚꯤꯇꯣ ꯑꯃ ꯀꯥꯁ ꯇꯧꯔꯕ ꯃꯇꯨꯡ ꯅꯨꯃꯤꯠ 10ꯅꯤꯒꯤ ꯃꯇꯨꯡꯗ ꯑꯦꯁꯦꯝꯕ꯭ꯂꯤꯅ ꯇꯉꯥꯏ ꯐꯗꯅ ꯈꯟꯅ ꯅꯩꯅꯅꯕ ꯃꯊꯧ ꯇꯥꯍꯜꯂꯤꯕ ꯃꯔꯨꯑꯣꯏꯕ ꯔꯤꯖꯣꯂꯨꯁꯟ ꯑꯃ ꯄꯨꯊꯣꯛꯈꯤꯕꯒꯤ ꯑꯍꯥꯟꯕ ꯑꯦꯅꯤꯚꯔꯁꯔꯤꯒ ꯃꯔꯤ ꯂꯩꯅꯅ ꯑꯦꯁꯦꯝꯕ꯭ꯂꯤꯗ ꯄꯥꯡꯊꯣꯛꯄ ꯗꯤꯕꯦꯠ ꯑꯃꯗ ꯐꯣꯡꯗꯣꯛꯈꯤꯕꯅꯤ꯫ ꯑꯦꯁꯦꯝꯕ꯭ꯂꯤꯗ ꯗꯤꯁꯀꯁꯟ ꯆꯠꯊꯔꯒ ꯀꯥꯎꯟꯁꯤꯜꯗ ꯀꯥꯁ ꯇꯧꯈꯤꯕ ꯚꯤꯇꯣ ꯑꯃ ꯅꯝꯍꯠꯄ ꯉꯝꯂꯣꯏꯗꯕ ꯑꯣꯏꯔꯕꯁꯨ, ꯃꯁꯤꯅ ꯚꯤꯇꯣ ꯑꯦꯛꯁꯔꯁꯥꯏꯁ ꯇꯧꯔꯤꯕꯁꯤꯡꯗ ꯃꯣꯔꯦꯜ ꯄ꯭ꯔꯦꯁꯔ ꯑꯃ ꯁꯣꯏꯗꯅ ꯄꯤꯒꯅꯤ, ꯅꯠꯇ꯭ꯔꯒꯅ ꯃꯈꯣꯏꯕꯨ ꯃꯥꯂꯦꯝꯗ ꯑꯦꯛꯁꯄꯣꯖ ꯇꯧꯒꯅꯤ ꯍꯥꯏꯅ ꯊꯥꯖꯅꯔꯤ꯫ ꯃꯥꯙꯣꯔꯅ ꯍꯥꯏꯈꯤ ꯃꯗꯨꯗꯤ ꯃꯦꯝꯕꯔꯁꯤꯡꯅ ꯌꯥꯅꯗꯨꯅ ꯄꯨꯔꯛꯈꯤꯕ ꯚꯤꯇꯣ ꯔꯤꯖꯣꯂꯨꯁꯟ ꯑꯗꯨꯅ UNSC reform ꯇꯧꯕꯒꯤ ꯃꯇꯥꯡꯗ ꯃꯁꯛ ꯊꯣꯛꯅ ꯄ꯭ꯔꯣꯒ꯭ꯔꯦꯁ ꯂꯩꯍꯟꯒꯅꯤ ꯍꯥꯏꯕꯒꯤ ꯊꯥꯖꯕ ꯊꯝꯕ ꯉꯝꯅꯗ꯭ꯔꯤ꯫ ꯔꯤꯖꯣꯂꯨꯁꯟ ꯑꯗꯨꯅ ꯁꯨꯞꯅꯒꯤ ꯑꯦꯁꯄꯦꯛ ꯑꯃꯈꯛ ꯍꯥꯏꯂꯥꯏꯠ ꯇꯧꯏ, ꯇꯧꯏꯒꯨꯝꯕꯁꯨꯡ ꯍꯧꯖꯤꯛ ꯂꯩꯔꯤꯕ ꯄ꯭ꯔꯣꯕ꯭ꯂꯦꯝ ꯑꯗꯨꯒꯤ ꯊꯥꯡꯒꯩ ꯁꯦꯡꯕ ꯍꯧꯔꯛꯐꯝ ꯑꯗꯨꯕꯨꯗꯤ ꯅꯥꯊꯩꯐꯝ ꯊꯣꯛꯂꯤ꯫ ꯁꯨꯄ꯭ꯔꯤꯝ ꯀꯣꯔꯠꯅ ꯒꯚꯔꯟꯃꯦꯟꯠꯕꯨ ꯅꯝꯗꯨꯅ ꯑꯣꯄꯣꯖꯤꯁꯟꯒ ꯅꯦꯒꯣꯁꯤꯌꯦꯁꯟ ꯆꯠꯊꯍꯟꯕ ꯉꯝꯗꯦ꯫ ꯁꯨꯄ꯭ꯔꯤꯝ ꯀꯣꯔꯠꯅ ꯒꯚꯔꯟꯃꯦꯟꯠꯕꯨ ꯅꯝꯗꯨꯅ ꯑꯣꯄꯣꯖꯤꯁꯟꯒ ꯅꯦꯒꯣꯁꯤꯌꯦꯁꯟ ꯆꯠꯊꯍꯟꯕ ꯉꯝꯗꯦ ꯍꯥꯏꯅ ꯁꯒꯣꯜꯁꯦꯟ ꯅꯨꯃꯤꯠꯇ ꯆꯤꯐ ꯖꯁꯇꯤꯁ ꯑꯣꯐ ꯄꯥꯀꯤꯁꯇꯥꯟ, CJP, Umar ꯑꯇꯥ ꯕꯟꯗꯤꯌꯥꯜꯅ ꯐꯣꯡꯗꯣꯛꯈ꯭ꯔꯦ꯫ ꯃꯍꯥꯛꯅ ꯋꯥꯐꯝ ꯑꯁꯤ CJPꯅ ꯂꯨꯆꯤꯡꯕ ꯑꯃꯗꯤ ꯖꯁꯇꯤꯁꯁꯤꯡ ꯏꯖꯨꯜ ꯑꯍꯁꯟ ꯑꯃꯁꯨꯡ ꯃꯨꯅꯤꯠ ꯑꯈꯇꯔ ꯌꯥꯎꯕ ꯃꯦꯝꯕꯔ ꯑꯍꯨꯝꯒꯤ ꯕꯦꯟꯆ ꯑꯃꯅ ꯏꯂꯦꯛꯁꯟ ꯊꯤꯟꯊꯕꯒꯤ ꯀꯦꯁꯀꯤ ꯍꯤꯌꯥꯔꯤꯡ ꯑꯃꯨꯛ ꯍꯧꯈꯤꯕꯗ ꯐꯣꯡꯗꯣꯛꯈꯤꯕꯅꯤ꯫ ꯑꯗꯨꯝ ꯑꯣꯏꯅꯃꯛ, CJPꯅ ꯃꯇꯨꯡ ꯇꯥꯕꯗ ꯑꯀꯨꯞꯄ ꯑꯣꯔꯗꯔ ꯑꯃ ꯏꯁꯨ ꯇꯧꯒꯅꯤ ꯍꯥꯏꯔꯗꯨꯅ ꯍꯤꯌꯥꯔꯤꯡ ꯑꯗꯨ ꯍꯧꯈꯤꯕ ꯁꯨꯞꯅꯒꯤ ꯄꯨꯡ 1 ꯐꯥꯎꯕ ꯐꯥꯗ꯭ꯔꯤꯉꯩ ꯃꯅꯨꯡꯗ ꯑꯦꯖꯣꯔꯟ ꯇꯧꯈꯤ꯫ ꯃꯃꯥꯡꯒꯤ ꯍꯤꯌꯥꯔꯤꯡꯗ ꯀꯣꯔꯠꯅ ꯄꯣꯂꯤꯇꯤꯀꯦꯜ ꯄꯥꯔꯇꯤꯁꯤꯡꯗ ꯑꯦꯄ꯭ꯔꯤꯜ 26ꯗ ꯋꯥꯔꯤ ꯁꯥꯟꯅꯅꯕ ꯑꯃꯁꯨꯡ ꯑꯦꯄ꯭ꯔꯤꯜ 27 ꯐꯥꯎꯕꯒꯤ ꯃꯅꯨꯡꯗ ꯔꯦꯁꯄꯣꯟꯁ ꯑꯃ ꯄꯤꯔꯛꯅꯅꯕ ꯈꯪꯍꯟꯈꯤꯕꯅꯤ꯫ ꯑꯦꯄꯦꯛꯁ ꯀꯣꯔꯠ ꯑꯁꯤꯅ ꯁ꯭ꯇꯦꯛꯍꯣꯜꯗꯔꯁꯤꯡꯗ ꯋꯥꯐꯝ ꯑꯗꯨꯒꯤ ꯃꯇꯥꯡꯗ ꯑꯦꯒ꯭ꯔꯤꯃꯦꯟꯠ ꯑꯃ ꯄꯨꯔꯛꯅꯅꯕꯒꯤ ꯈꯨꯗꯣꯡꯆꯥꯕ ꯄꯤꯔꯗꯨꯅ ꯋꯥꯔꯤ ꯁꯥꯟꯅꯔꯕ ꯃꯇꯨꯡꯗ ꯔꯦꯁꯄꯣꯟꯁ ꯄꯤꯔꯛꯅꯅꯕꯒꯤ ꯃꯇꯝ ꯑꯗꯨ ꯄꯤꯈꯤꯕꯅꯤ꯫ ꯗꯣꯟꯒꯤ ꯔꯤꯄꯣꯔꯠ ꯃꯇꯨꯡ ꯏꯟꯅ ꯏꯂꯦꯛꯁꯟꯒꯤ ꯇꯥꯔꯤꯛ ꯃꯦ 14 ꯍꯥꯏꯅ ꯂꯦꯞꯈꯤꯕꯒ ꯂꯣꯏꯅꯅ ꯑꯣꯔꯗꯔ ꯑꯗꯨ ꯑꯣꯊꯣꯔꯤꯇꯤ ꯄꯨꯝꯕꯅ ꯉꯥꯛꯐꯝ ꯊꯣꯛꯄ ꯑꯣꯏꯕꯅ ꯄꯣꯂꯤꯇꯤꯀꯦꯜ ꯄꯥꯔꯇꯤꯁꯤꯡꯅ ꯋꯥꯐꯝ ꯑꯗꯨ ꯌꯥꯝꯅ ꯊꯨꯅ ꯂꯩꯈꯥꯏ ꯇꯥꯅꯅꯕ ꯀꯣꯔꯠꯇ ꯈꯪꯍꯟꯈꯤ꯫ ꯑꯗꯨꯝ ꯑꯣꯏꯅꯃꯛ, ꯅꯥꯀꯜ ꯑꯅꯤꯒꯤ ꯃꯔꯛꯇ ꯋꯥꯔꯤ ꯁꯥꯅꯕ ꯑꯃꯠꯇ ꯂꯩꯈꯤꯗꯕꯒ ꯂꯣꯏꯅꯅ ꯒꯚꯔꯟꯃꯦꯟꯠꯅꯁꯨ ꯑꯦꯄ꯭ꯔꯤꯜ 4ꯒꯤ ꯗꯤꯔꯦꯛꯇꯤꯚ ꯑꯗꯨ ꯏꯜꯂꯨ ꯌꯥꯈꯤꯗꯦ꯫ ꯃꯗꯨꯒꯤ ꯃꯃꯥꯡ ꯅꯣꯡꯃ ꯃꯥꯡ ꯑꯣꯏꯅꯅ ꯂꯣ ꯃꯦꯀꯔꯁꯤꯡꯒꯤ ꯗꯤꯃꯥꯟꯗ ꯅꯦꯁꯅꯦꯜ ꯑꯦꯁꯦꯝꯕ꯭ꯂꯤꯒꯤ ꯁ꯭ꯄꯤꯀꯔ ꯔꯥꯖꯥ ꯄꯔꯚꯦꯖ ꯑꯁꯔꯐꯅ CJPꯗ ꯂꯦꯇꯔ ꯑꯃ ꯏꯗꯨꯅ ꯄꯣꯂꯤꯇꯤꯀꯦꯜꯒꯤ ꯋꯥꯐꯝꯁꯤꯡꯒꯤ ꯃꯇꯥꯡꯗ ꯄꯥꯔꯂꯤꯌꯥꯃꯦꯟꯠ ꯑꯃꯗꯤ ꯄꯣꯂꯤꯇꯤꯀꯦꯜ ꯄꯥꯔꯇꯤꯁꯤꯡ ꯑꯣꯏꯅ ꯔꯦꯖꯣꯂꯨꯁꯟ ꯄꯨꯔꯛꯄꯅ ꯈ꯭ꯋꯥꯏꯗꯒꯤ ꯐꯕ ꯑꯣꯏꯒꯅꯤ ꯍꯥꯏꯕꯁꯤ ꯈꯪꯍꯟꯈꯤ꯫ ꯃꯔꯛ ꯑꯁꯤꯗ, ꯄꯥꯀꯤꯁꯇꯥꯟꯒꯤ ꯄ꯭ꯔꯥꯏꯝ ꯃꯤꯅꯤꯁꯇꯔ ꯁꯦꯍꯕꯥꯖ ꯁꯔꯤꯐ ꯁꯔꯄ꯭ꯔꯥꯏꯖ ꯀꯟꯐꯤꯗꯦꯟꯁ ꯚꯣꯠꯇ ꯃꯥꯏ ꯄꯥꯛꯈ꯭ꯔꯦ꯫ ꯁꯒꯣꯜꯁꯦꯟ ꯅꯨꯃꯤꯠꯇ ꯄꯥꯀꯤꯁꯇꯥꯟꯒꯤ ꯅꯦꯁꯅꯦꯜ ꯑꯦꯁꯦꯝꯕ꯭ꯂꯤꯗ ꯄꯥꯡꯊꯣꯛꯈꯤꯕ ꯀꯟꯐꯤꯗꯦꯟꯁ ꯚꯣꯠ ꯑꯃꯗ ꯄ꯭ꯔꯥꯏꯝ ꯃꯤꯅꯤꯁꯇꯔ ꯁꯦꯍꯕꯥꯖ ꯁꯔꯤꯐ ꯃꯥꯏ ꯄꯥꯛꯈ꯭ꯔꯦ꯫ ꯚꯣꯠ ꯑꯣꯐ ꯀꯟꯐꯤꯗꯦꯟꯁ ꯑꯗꯨ ꯃꯍꯥꯛꯀꯤ ꯐꯣꯔꯦꯟ ꯃꯤꯅꯤꯁꯇꯔ ꯕꯤꯂꯥꯋꯥꯜ ꯚꯨꯠꯇꯣꯅ ꯏꯈꯪ ꯈꯪꯍꯧꯗꯅ ꯄꯨꯈꯠꯂꯛꯈꯤꯕꯅꯤ꯫ ꯚꯣꯠ ꯑꯗꯨꯗ ꯁꯔꯤꯐꯅ ꯑꯄꯨꯟꯕ ꯚꯣꯠ 336ꯀꯤ ꯃꯅꯨꯡꯗ 180 ꯐꯪꯗꯨꯅ ꯃꯥꯏ ꯄꯥꯛꯈꯤ꯫ ꯁꯣꯔꯁꯁꯤꯡꯒꯤ ꯃꯇꯨꯡ ꯏꯟꯅ, ꯄ꯭ꯔꯥꯏꯝ ꯃꯤꯅꯤꯁꯇꯔꯅ ꯂꯟꯆꯇ ꯔꯨꯂꯤꯡ ꯑꯦꯂꯥꯌꯟꯁꯇ ꯌꯥꯎꯔꯤꯕ ꯄꯥꯔꯇꯤꯁꯤꯡꯗ ꯋꯥ ꯇꯥꯅꯈꯤ ꯑꯃꯁꯨꯡ ꯃꯍꯥꯛꯅ ꯚꯣꯠ ꯑꯗꯨ ꯃꯥꯌꯣꯛꯅꯅꯕ ꯋꯥꯔꯦꯞ ꯂꯧꯈꯤ꯫ ꯄ꯭ꯔꯥꯏꯝ ꯃꯤꯅꯤꯁꯇꯔꯅ ꯃꯍꯥꯛꯀꯤ ꯑꯄꯥꯝꯕ ꯑꯗꯨ ꯄꯥꯔꯇꯤꯁꯤꯡꯗ ꯈꯪꯍꯟꯕ ꯃꯇꯝꯗ, ꯃꯤꯆꯪꯁꯤꯡ ꯑꯗꯨꯅ ꯃꯉꯣꯟꯗ ꯐꯨꯜ ꯀꯟꯐꯤꯗꯦꯟꯁ ꯂꯩ ꯍꯥꯏꯕꯁꯤ ꯈꯪꯍꯜꯂꯛꯈꯤ꯫ ꯂꯣꯏꯅꯅ ꯃꯇꯝ ꯑꯃꯗ ꯍꯦꯛꯇ ꯃꯍꯥꯛꯅ ꯍꯥꯎꯁꯇ ꯚꯣꯠ ꯑꯣꯐ ꯀꯟꯐꯤꯗꯦꯟꯁ ꯃꯥꯌꯣꯛꯅꯕ ꯌꯥꯒꯅꯤ ꯍꯥꯏꯈꯤ꯫ ꯄꯟꯕ ꯌꯥꯕꯗꯤ, ꯄꯟꯖꯥꯕ ꯑꯃꯁꯨꯡ ꯈꯥꯏꯕꯔ ꯄꯥꯈꯇꯨꯟꯈ꯭ꯋꯥ ꯄ꯭ꯔꯣꯚꯤꯟꯁꯁꯤꯡꯒꯤ ꯃꯤꯈꯜꯒ ꯃꯔꯤ ꯂꯩꯅꯅ ꯄꯥꯀꯤꯁꯇꯥꯅꯤ ꯔꯨꯄꯤ ꯕꯤꯂꯤꯌꯟ 21 ꯔꯤꯂꯤꯁ ꯇꯧꯅꯅꯕ ꯅꯦꯁꯅꯦꯜ ꯑꯦꯁꯦꯝꯕ꯭ꯂꯤꯗ ꯄꯨꯊꯣꯛꯈꯤꯕ ꯃꯅꯤ ꯕꯤꯜ ꯔꯤꯖꯦꯛ ꯇꯧꯈ꯭ꯔꯕ ꯃꯇꯨꯡꯗ, ꯄꯣꯂꯤꯇꯤꯀꯦꯜ ꯁꯔꯀꯜꯁꯤꯡꯅ ꯃꯗꯨ ꯃꯍꯥꯛꯀꯤ ꯂꯤꯗꯔꯁꯤꯞꯇ ꯊꯥꯖꯗꯕꯒꯤ ꯈꯨꯗꯝ ꯆꯥꯡꯗꯝ ꯑꯃꯅꯤ ꯍꯥꯏꯅ ꯐꯣꯡꯗꯣꯛꯅꯕꯒ ꯂꯣꯏꯅꯅ ꯁꯔꯤꯐꯅ ꯚꯣꯠ ꯑꯣꯐ ꯀꯟꯐꯤꯗꯦꯟꯁ ꯑꯃ ꯇꯉꯥꯏ ꯐꯗꯅ ꯃꯥꯌꯣꯛꯅꯐꯝ ꯊꯣꯛꯏ ꯍꯥꯏꯅꯈꯤꯕꯅꯤ꯫ ꯁꯔꯤꯐꯅ ꯂꯣ ꯃꯦꯀꯔꯁꯤꯡꯕꯨ ꯃꯍꯥꯛꯄꯨ ꯁꯄꯣꯔꯠ ꯇꯧꯕꯒꯤꯗꯃꯛꯇ ꯊꯥꯒꯠꯈꯤ꯫ ꯂꯣꯏꯅꯅ ꯄꯥꯔꯂꯤꯌꯥꯃꯦꯟꯠꯀꯤ ꯁꯦꯡꯛꯇꯤꯇꯤ ꯃꯍꯥꯛꯅ ꯃꯇꯝ ꯆꯨꯞꯄꯗ ꯉꯥꯛꯀꯅꯤ ꯍꯥꯏꯈꯤ꯫ ꯄꯥꯀꯤꯁꯇꯥꯟꯅ ꯍꯧꯖꯤꯛ ꯃꯥꯌꯣꯛꯅꯔꯤꯕ ꯈꯨꯗꯣꯡꯆꯥꯗꯕ ꯀꯌꯥ ꯑꯗꯨ ꯀꯨꯝꯖꯥ 2018ꯒꯤ ꯃꯇꯝꯗꯒꯤ ꯂꯥꯛꯈꯤꯕ ꯗꯤꯕ꯭ꯂꯞꯃꯦꯟꯠꯁꯤꯡꯅ ꯊꯣꯛꯍꯟꯕꯅꯤ ꯍꯥꯏꯅꯁꯨ ꯐꯣꯡꯗꯣꯛꯈꯤ꯫ ꯅꯨꯃꯤꯠ 5ꯅꯤꯒꯤ ꯃꯅꯨꯡꯗ ꯁꯨꯗꯥꯟꯗꯒꯤ ꯏꯖꯤꯞꯇ ꯃꯤꯑꯣꯏ 10,000 ꯍꯦꯟꯅ ꯆꯦꯟꯁꯤꯟꯈ꯭ꯔꯦ꯫ ꯁꯨꯞꯅꯒꯤ ꯅꯨꯃꯤꯠ 5ꯅꯤꯒꯤ ꯃꯅꯨꯡꯗ ꯇꯣꯉꯥꯟ ꯇꯣꯉꯥꯟꯕ ꯅꯦꯁꯅꯦꯂꯤꯇꯤꯁꯤꯡꯒꯤ ꯃꯤꯑꯣꯏ 10,000 ꯍꯦꯟꯅ ꯀꯟꯐ꯭ꯂꯤꯛ ꯊꯣꯛꯂꯤꯕ ꯁꯨꯗꯥꯟꯗꯒꯤ ꯀꯦꯁꯇꯦꯜ ꯑꯃꯁꯨꯡ ꯑꯥꯔꯒꯤꯟꯒꯤ ꯂꯦꯟ ꯕꯣꯔꯗꯔ ꯀ꯭ꯔꯣꯁꯤꯡꯁꯤꯡ ꯐꯥꯎꯔꯒ ꯌꯨꯝꯊꯪꯅꯔꯤꯕ ꯏꯖꯤꯞꯇ ꯆꯦꯟꯁꯤꯜꯂꯛꯂꯤ ꯍꯥꯏꯅ ꯏꯖꯤꯞꯀꯤ General Authority for Land and Dry Port, GALDPꯅ statement ꯑꯃꯗ ꯐꯣꯡꯗꯣꯔꯛꯂꯤ꯫ ꯁ꯭ꯇꯦꯠꯃꯦꯟꯠ ꯑꯗꯨꯅ ꯍꯥꯏꯔꯤꯕꯗꯤ, ꯑꯦꯄ꯭ꯔꯤꯜ 21 ꯑꯃꯁꯨꯡ 25ꯒꯤ ꯃꯔꯛꯇ ꯀꯦꯁ ꯗꯜ ꯐꯥꯎꯔꯒ ꯃꯤꯑꯣꯏ 1,297 ꯏꯖꯤꯞꯇ ꯆꯪꯂꯛꯈꯤ ꯑꯃꯁꯨꯡ ꯑꯇꯩ ꯃꯤꯑꯣꯏ 8,897ꯅ ꯑꯥꯔꯀꯤꯟ ꯐꯥꯎꯔꯒ ꯆꯪꯂꯛꯈꯤ꯫ ꯁꯨꯗꯥꯟꯒꯤ ꯀꯟꯐ꯭ꯂꯤꯛꯇꯒꯤ ꯆꯦꯜꯂꯛꯄ ꯏꯖꯤꯞꯁꯤꯌꯥꯟꯁꯤꯡ ꯑꯃꯁꯨꯡ ꯏꯂꯤꯖꯤꯕꯜ ꯐꯣꯔꯦꯅꯔꯁꯤꯡꯕꯨ ꯂꯩꯔꯤꯕ ꯐꯦꯁꯤꯂꯤꯇꯤ ꯄꯨꯝꯅꯃꯛ ꯑꯗꯨꯒꯤ ꯈꯨꯗꯣꯡꯆꯥꯕꯁꯤꯡ ꯁꯣꯏꯗꯅ ꯐꯪꯍꯟꯅꯕꯒꯤ ꯄꯥꯟꯗꯝꯒ ꯂꯣꯏꯅꯅ GALDPꯅ ꯃꯔꯤ ꯂꯩꯅꯕ ꯑꯣꯔꯒꯅꯥꯏꯖꯦꯁꯟ ꯄꯨꯝꯅꯃꯛꯀ ꯀꯣꯑꯣꯔꯗꯤꯅꯦꯁꯟ ꯇꯧꯗꯨꯅ ꯂꯥꯛꯂꯤ꯫ ꯁꯨꯗꯥꯟꯒꯤ ꯀꯦꯄꯤꯇꯦꯜ ꯈꯥꯔꯇꯨꯝ ꯑꯃꯁꯨꯡ ꯑꯇꯩ ꯂꯩꯕꯥꯛ ꯑꯁꯤꯒꯤ ꯃꯐꯝ ꯀꯌꯥꯗ ꯑꯦꯄ꯭ꯔꯤꯜ 15ꯗꯒꯤ ꯑꯥꯔꯃꯤ ꯑꯃꯁꯨꯡ ꯔꯦꯄꯤꯗ ꯁꯄꯣꯔꯠ ꯐꯣꯔꯁꯦꯁ ꯄꯦꯔꯥ ꯃꯤꯂꯤꯇꯔꯤꯒꯤ ꯃꯔꯛꯇ ꯂꯥꯟ ꯀꯟꯅ ꯁꯣꯛꯅꯗꯨꯅ ꯂꯥꯛꯂꯤꯕꯅꯤ꯫ ꯂꯥꯟ ꯁꯣꯛꯅꯔꯤꯕ ꯄꯥꯔꯇꯤꯁꯤꯡꯅ ꯍꯧꯈꯤꯕ ꯅꯤꯡꯊꯧꯀꯥꯕꯒꯤ ꯑꯍꯤꯡ ꯅꯣꯡꯌꯥꯏꯗꯒꯤ ꯍꯧꯔꯒ ꯅꯨꯃꯤꯠ 3ꯅꯤꯒꯤ ꯑꯣꯏꯕ ꯁꯤꯖꯐꯥꯌꯔ ꯑꯃ ꯆꯠꯍꯟꯅꯕꯒꯤ ꯋꯥꯐꯝ ꯌꯥꯅꯈꯤꯕꯒ ꯂꯣꯏꯅꯅ ꯃꯥꯂꯦꯝꯒꯤ ꯂꯩꯕꯥꯛ ꯀꯌꯥꯅ ꯁꯨꯗꯥꯟꯗꯒꯤ ꯃꯈꯣꯏꯒꯤ ꯗꯤꯄ꯭ꯂꯣꯃꯦꯠꯁꯤꯡ ꯑꯃꯁꯨꯡ ꯁꯤꯇꯤꯖꯟꯁꯤꯡ ꯂꯧꯊꯣꯛꯅꯅꯕꯒꯤ ꯊꯕꯛ ꯀꯟꯁꯤꯟꯈꯤ꯫ ꯆꯩꯔꯛ ꯑꯁꯤꯗꯁꯨ ꯌꯨꯝꯊꯪꯅꯔꯤꯕ ꯁꯨꯗꯥꯟꯗ ꯊꯣꯛꯂꯤꯕ ꯀꯟꯐ꯭ꯂꯤꯛ ꯑꯗꯨꯗꯒꯤ ꯂꯥꯟꯖꯦꯜꯂꯛꯄ ꯃꯤꯑꯣꯏ ꯂꯤꯁꯤꯡ ꯀꯌꯥ ꯏꯊꯣꯄꯤꯌꯥꯗ ꯆꯪꯁꯤꯜꯂꯛꯂꯦ, ꯑꯦꯟ ꯏꯊꯣꯄꯤꯌꯥꯟ ꯑꯣꯐꯤꯁꯤꯌꯦꯜ ꯑꯃꯅ ꯐꯣꯡꯗꯣꯔꯛꯂꯤ꯫ ꯂꯣꯀꯦꯜ ꯃꯦꯗꯤꯌꯥꯗ ꯋꯥ ꯉꯥꯡꯂꯗꯨꯅ ꯏꯊꯣꯄꯤꯌꯥꯒꯤ ꯑꯝꯍꯥꯔꯥ ꯔꯤꯖꯟꯒꯤ ꯀꯝꯃꯨꯅꯤꯀꯦꯁꯟ ꯕ꯭ꯌꯨꯔꯣꯒꯤ ꯍꯦꯗ ꯒꯦꯖꯨ ꯃꯣꯂꯣꯅꯤꯅ ꯍꯧꯈꯤꯕ ꯌꯨꯝꯁꯀꯩꯁ ꯅꯨꯃꯤꯠꯇ ꯍꯥꯏꯈꯤ ꯃꯗꯨꯗꯤ ꯍꯧꯈꯤꯕ ꯅꯨꯃꯤꯠ 5ꯅꯤꯒꯤ ꯃꯇꯝꯗ ꯃꯤꯑꯣꯏ ꯂꯤꯁꯤꯡ ꯀꯌꯥ ꯂꯥꯟ ꯁꯣꯛꯅꯔꯤꯕ ꯁꯨꯗꯥꯟꯗꯒꯤ ꯆꯦꯜꯂꯛꯇꯨꯅ ꯑꯝꯍꯥꯔꯥ ꯔꯤꯖꯟꯒꯤ ꯋꯦꯁ ꯒꯣꯟꯗꯥꯔ ꯖꯣꯟꯗ ꯆꯪꯁꯤꯜꯂꯛꯈꯤ꯫ ꯃꯣꯂꯣꯅꯤꯅ ꯃꯈꯥ ꯇꯥꯅ ꯍꯥꯏꯈꯤ ꯃꯗꯨꯗꯤ ꯔꯤꯖꯅꯦꯜ ꯑꯦꯗꯃꯤꯅꯤꯁꯇ꯭ꯔꯦꯁꯟ ꯑꯃꯁꯨꯡ ꯐꯦꯗꯔꯦꯜ ꯒꯚꯔꯟꯃꯦꯟꯠꯅ ꯄꯨꯟꯅ ꯈꯨꯠꯁꯝꯅꯗꯨꯅ ꯇꯣꯉꯥꯟ ꯇꯣꯉꯥꯟꯕ ꯅꯦꯁꯅꯦꯂꯤꯇꯤꯁꯤꯡꯒꯤ ꯑꯣꯏꯕ ꯔꯤꯐ꯭ꯌꯨꯖꯤꯁꯤꯡ ꯑꯗꯨꯗ ꯏꯃꯔꯖꯦꯟꯁꯤ ꯍ꯭ꯌꯨꯃꯦꯅꯤꯇꯦꯔꯤꯌꯟ ꯃꯇꯦꯡ ꯑꯃꯁꯨꯡ ꯑꯇꯩ ꯃꯦꯇꯦꯔꯤꯌꯦꯜ ꯁꯄꯣꯔꯠ ꯄꯤꯔꯤ꯫ ꯄꯥꯀꯤꯁꯇꯥꯟꯗ ꯄꯦꯁꯦꯟꯖꯔ ꯇ꯭ꯔꯦꯟ ꯃꯩ ꯆꯥꯛꯄꯗ ꯃꯤꯑꯣꯏ ꯇꯔꯦꯠ ꯁꯤꯈ꯭ꯔꯦ꯫ ꯄꯥꯀꯤꯁꯇꯥꯟꯒꯤ ꯁꯤꯟꯙ ꯄ꯭ꯔꯣꯚꯤꯟꯁꯇ ꯑꯦꯛꯁꯄ꯭ꯔꯦꯁ ꯇ꯭ꯔꯦꯟ ꯑꯃꯒꯤ ꯀꯣꯆ ꯑꯃ ꯃꯩ ꯆꯥꯛꯄꯒꯤ ꯊꯧꯗꯣꯛ ꯑꯃꯗ ꯑꯉꯥꯡ ꯑꯍꯨꯝ ꯑꯃꯁꯨꯡ ꯅꯨꯄꯤ ꯑꯃ ꯌꯥꯎꯅ ꯌꯥꯝꯗ꯭ꯔꯕꯗ ꯃꯤꯑꯣꯏ ꯑꯍꯨꯝ ꯁꯤꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯅ ꯁꯒꯣꯜꯁꯦꯟ ꯅꯨꯃꯤꯠꯇ ꯐꯣꯡꯗꯣꯛꯈ꯭ꯔꯦ꯫ ꯊꯧꯗꯣꯛ ꯑꯗꯨ ꯌꯨꯝꯁꯀꯩꯁ ꯅꯨꯃꯤꯠ ꯅꯨꯃꯤꯗꯥꯡꯗ ꯊꯣꯛꯈꯤꯕꯅꯤ꯫ ꯀꯔꯥꯆꯤꯗꯒꯤ ꯂꯥꯍꯣꯔ ꯇꯝꯅ ꯊꯧꯔꯛꯂꯕ ꯃꯇꯨꯡ ꯏꯀꯨꯏ ꯀꯨꯏꯗꯅ ꯀꯔꯥꯆꯤ ꯑꯦꯛꯁꯄ꯭ꯔꯦꯁ ꯇ꯭ꯔꯦꯟꯒꯤ ꯕꯤꯖꯤꯅꯦꯁ ꯀ꯭ꯂꯥꯁ ꯀꯣꯆ ꯑꯃ ꯃꯩ ꯆꯥꯛꯈꯤ꯫ ꯀꯣꯆ ꯑꯗꯨ ꯀꯣꯟꯅ ꯇ꯭ꯔꯦꯟ ꯑꯗꯨꯗꯒꯤ ꯂꯧꯊꯣꯛꯈꯤ꯫ ꯃꯩ ꯆꯥꯛꯄꯒꯤ ꯃꯔꯝ ꯈꯪꯅꯅꯕ ꯍꯣꯠꯅꯔꯤ ꯍꯥꯏꯅ ꯄꯥꯀꯤꯁꯇꯥꯟ ꯔꯦꯜꯋꯦꯁꯀꯤ ꯁ꯭ꯄꯣꯛꯁꯄꯔꯁꯟ ꯃꯥꯛꯁꯨꯗ ꯀꯨꯟꯗꯤꯅ ꯐꯣꯡꯗꯣꯛꯈꯤ꯫ ꯍꯧꯖꯤꯛ ꯐꯥꯎꯕꯗ ꯊꯧꯗꯣꯛ ꯑꯗꯨꯗꯒꯤ ꯁꯤꯈꯤꯕ ꯃꯤꯒꯤ ꯃꯁꯤꯡ ꯑꯉꯥꯡ ꯑꯍꯨꯝ ꯌꯥꯎꯅ ꯇꯔꯦꯠ ꯁꯨꯔꯦ꯫ ꯊꯧꯗꯣꯛ ꯑꯗꯨꯒꯤ ꯃꯇꯥꯡꯗ ꯑꯋꯥꯡꯕ ꯊꯥꯛꯀꯤ ꯏꯟꯚꯦꯁꯇꯤꯒꯦꯁꯟ ꯑꯃ ꯆꯠꯊꯅꯕ ꯔꯦꯜꯋꯦꯁ ꯃꯤꯅꯤꯁꯇ꯭ꯔꯤꯅ ꯑꯣꯔꯗꯔ ꯄꯤꯈ꯭ꯔꯦ ꯍꯥꯏꯅ ꯀꯨꯟꯗꯤꯅ ꯐꯣꯡꯗꯣꯛꯈꯤ꯫ ꯃꯍꯥꯛꯅ ꯍꯥꯏꯈꯤ, ꯊꯧꯗꯣꯛ ꯑꯗꯨꯒꯤ ꯃꯇꯥꯡꯗ ꯄꯥꯎ ꯍꯦꯛ ꯐꯪꯕꯒ ꯈꯨꯗꯛꯇ ꯇ꯭ꯔꯦꯟ ꯑꯗꯨ ꯇꯥꯟꯗꯣ ꯃꯁꯇꯤ ꯈꯥꯟ ꯁ꯭ꯇꯦꯁꯟ ꯃꯅꯥꯛꯇ ꯊꯤꯡꯈꯤ ꯑꯃꯁꯨꯡ ꯐꯥꯌꯔ ꯕ꯭ꯔꯤꯒꯦꯗꯇ ꯄꯥꯎ ꯄꯤꯈꯤ꯫ ꯑꯍꯥꯟꯕ ꯐꯥꯌꯔ ꯐꯥꯏꯇꯤꯡ ꯚꯦꯍꯤꯀꯜꯁꯤꯡ ꯑꯌꯨꯛ ꯄꯨꯡ 1:30ꯔꯣꯝ ꯇꯥꯕ ꯃꯇꯝꯗ ꯊꯨꯡꯈꯤ ꯑꯃꯁꯨꯡ ꯃꯤꯅꯤꯠ 40ꯔꯣꯝ ꯍꯣꯠꯅꯔꯕ ꯃꯇꯨꯡꯗ ꯃꯩ ꯑꯗꯨ ꯂꯥꯛꯁꯤꯟꯈꯤ ꯍꯥꯏꯅ ꯑꯣꯐꯤꯁꯤꯌꯦꯜ ꯑꯗꯨꯅ ꯐꯣꯡꯗꯣꯛꯈꯤ꯫ ꯇ꯭ꯔꯦꯛ ꯁꯤꯁꯇꯦꯝ ꯑꯞꯒ꯭ꯔꯦꯗ ꯇꯧꯗꯕ ꯃꯔꯝꯅ ꯄꯥꯀꯤꯁꯇꯥꯟꯗ ꯇ꯭ꯔꯦꯟ ꯑꯦꯛꯁꯤꯗꯦꯟꯠꯁꯤꯡ ꯇꯣꯏꯅ ꯊꯣꯛꯏ꯫ ꯄꯥꯀꯤꯁꯇꯥꯟꯗ ꯂꯥꯏꯔꯕ ꯄꯦꯁꯦꯟꯖꯔꯁꯤꯡꯅ ꯆꯥꯛ ꯊꯣꯡꯅꯅꯕ ꯇ꯭ꯔꯦꯟꯁꯤꯡꯗ ꯃꯈꯣꯏ ꯃꯁꯥꯒꯤ ꯒ꯭ꯌꯥꯁ ꯁ꯭ꯇꯣꯚ ꯃꯆꯥ ꯄꯨꯕ ꯇꯣꯏꯅ ꯊꯣꯛꯏ꯫ ꯃꯤ ꯀꯥ ꯍꯦꯟꯅ ꯇꯣꯡꯕ ꯇ꯭ꯔꯦꯟꯁꯤꯡꯗ ꯁꯦꯐꯇꯤ ꯔꯦꯒꯨꯂꯦꯁꯟꯁꯤꯡ ꯊꯧꯑꯣꯏꯗꯕꯗꯒꯤ ꯊꯧꯗꯣꯛꯁꯤꯡ ꯇꯣꯏꯅ ꯊꯣꯛꯏ꯫ ꯃꯤꯑꯣꯏꯕꯒꯤ ꯍꯛ ꯃꯠꯄꯒꯤꯗꯃꯛ ꯁ꯭ꯔꯤꯂꯪꯀꯥꯒꯤ ꯍꯥꯟꯅꯒꯤ ꯅꯦꯚꯤ ꯀꯃꯥꯟꯗꯔ USꯅ ꯑꯊꯤꯡꯕ ꯊꯝꯈ꯭ꯔꯦ꯫ LTTEꯒ ꯁꯣꯛꯅꯈꯤꯕ ꯇꯝꯊꯤꯕ ꯂꯥꯟ ꯃꯅꯨꯡꯗ ꯃꯤꯑꯣꯏꯕꯒꯤ ꯍꯛ ꯃꯠꯄꯒꯤ ꯊꯕꯛ ꯃꯌꯥꯝ ꯆꯠꯊꯈꯤꯕꯒꯤꯗꯃꯛ ꯁ꯭ꯔꯤꯂꯪꯀꯥ ꯅꯦꯚꯤꯒꯤ ꯍꯥꯟꯅꯒꯤ ꯁꯤꯅꯤꯌꯔ ꯀꯃꯥꯟꯗꯔ ꯋꯥꯁꯟ ꯀꯔꯅꯥꯒꯣꯗꯥꯗ ꯌꯨꯅꯥꯏꯇꯦꯗ ꯁ꯭ꯇꯦꯠꯁꯅ ꯑꯊꯤꯡꯕ ꯃꯌꯥꯝ ꯊꯝꯈ꯭ꯔꯦ꯫ USꯀꯤ ꯈꯣꯡꯊꯥꯡ ꯑꯁꯤ ꯅꯥꯃꯇꯒꯤ ꯑꯣꯏꯕ ꯑꯃꯁꯨꯡ ꯐꯠꯇꯕ ꯃꯍꯩ ꯐꯪꯒꯗꯕ ꯈꯣꯡꯊꯥꯡꯅꯤ ꯍꯥꯏꯅ ꯀꯂꯝꯕꯣꯅ ꯌꯥꯝꯅ ꯀꯟꯅ ꯌꯥꯅꯤꯡꯗꯕ ꯐꯣꯡꯗꯣꯛꯈ꯭ꯔꯦ꯫ ꯃꯁꯥꯒꯤ ꯆꯍꯤ 70 ꯁꯨꯔꯕ ꯍꯥꯟꯅꯒꯤ ꯅꯦꯚꯤ ꯀꯃꯥꯟꯗꯔ ꯑꯁꯤ Liberation Tigers of Tamil Eelam, LTTEꯒ 2009ꯗ ꯁꯣꯛꯅꯈꯤꯕ ꯑꯔꯣꯏꯕ ꯂꯥꯟ ꯃꯅꯨꯡꯗ ꯃꯤꯑꯣꯏꯕꯒꯤ ꯍꯛ ꯃꯠꯄꯒꯤ ꯊꯕꯛ ꯃꯌꯥꯝ ꯆꯠꯊꯈꯤꯕꯒꯤꯗꯃꯛ USꯅ ꯑꯁꯤꯒꯨꯝꯕ ꯑꯊꯤꯡꯕ ꯊꯝꯕ ꯑꯅꯤꯁꯨꯕ ꯁꯤꯅꯤꯌꯔ ꯗꯤꯐꯦꯟꯁ ꯑꯣꯐꯤꯁꯤꯌꯦꯜ ꯑꯣꯏꯔꯦ꯫ ꯀꯣꯟꯅ ꯀꯔꯅꯥꯒꯣꯗꯥꯕꯨ ꯖꯄꯥꯟꯗ ꯁ꯭ꯔꯤꯂꯪꯀꯥꯒꯤ ꯑꯦꯝꯕꯦꯁꯦꯗꯔ ꯍꯥꯞꯈꯤ ꯑꯃꯁꯨꯡ ꯍꯧꯖꯤꯛ ꯁ꯭ꯔꯤꯂꯪꯀꯥꯒꯤ ꯄ꯭ꯔꯣꯚꯤꯟꯁ ꯑꯃꯒꯤ ꯒꯚꯔꯅꯔ ꯑꯣꯏꯔꯤ꯫ 2020ꯗ USꯀꯤ ꯁ꯭ꯇꯦꯠ ꯗꯤꯄꯥꯔꯠꯃꯦꯟꯠꯅ ꯍꯧꯖꯤꯛ ꯁ꯭ꯔꯤꯂꯪꯀꯥꯒꯤ ꯆꯤꯐ ꯑꯣꯐ ꯗꯤꯐꯦꯟꯁ ꯁ꯭ꯇꯥꯐ ꯑꯣꯏꯔꯤꯕ ꯖꯦꯅꯔꯦꯜ ꯁꯥꯚꯦꯟꯗ꯭ꯔ ꯁꯤꯜꯚꯥꯒꯤ ꯃꯊꯛꯇ ꯑꯁꯤꯒꯨꯝꯕ ꯑꯊꯤꯡꯕꯁꯤꯡ ꯊꯝꯈꯤ꯫ LTTEꯒ ꯁꯣꯛꯅꯕ ꯑꯔꯣꯏꯕ ꯂꯥꯟ ꯃꯅꯨꯡ ꯃꯍꯥꯛ ꯑꯥꯔꯃꯤꯒꯤ ꯗꯤꯕꯤꯖꯅꯦꯜ ꯍꯦꯗ ꯑꯃ ꯑꯣꯏꯈꯤ ꯑꯃꯁꯨꯡ ꯀꯣꯟꯅ ꯀꯃꯥꯟꯗꯔ ꯑꯣꯏꯈꯤ꯫ ꯅꯦꯇꯣꯒꯤ ꯃꯄꯥꯡ ꯑꯣꯏꯔꯤꯕ ꯂꯩꯕꯥꯛꯁꯤꯡꯅ ꯑꯥꯔꯃꯔ ꯚꯦꯍꯤꯀꯜ 1550, ꯇꯦꯡꯛ 230 ꯌꯨꯀ꯭ꯔꯦꯟꯗ ꯃꯇꯦꯡ ꯄꯥꯡꯂꯛꯈ꯭ꯔꯦ꯫ ꯅꯦꯇꯣꯒꯤ ꯃꯄꯥꯡ ꯑꯣꯏꯔꯤꯕ ꯅꯣꯡꯆꯨꯞ ꯂꯝꯒꯤ ꯇꯣꯉꯥꯟ ꯇꯣꯉꯥꯟꯕ ꯂꯩꯕꯥꯛꯁꯤꯡ ꯄꯨꯟꯁꯤꯟꯗꯨꯅ ꯌꯨꯀ꯭ꯔꯦꯟꯗ ꯑꯥꯔꯃꯔ ꯚꯦꯍꯤꯀꯜ 1550 ꯑꯃꯗꯤ ꯇꯦꯡꯛ 230 ꯃꯇꯦꯡ ꯄꯥꯡꯗꯨꯅ ꯔꯨꯁꯤꯌꯥꯅ ꯅꯝꯗꯨꯅ ꯂꯧꯁꯤꯟꯈ꯭ꯔꯕ ꯌꯨꯀ꯭ꯔꯦꯟꯒꯤ ꯇꯦꯔꯤꯇꯣꯔꯤꯁꯤꯡ ꯍꯟꯗꯣꯛꯅꯅꯕ ꯍꯣꯠꯅꯈ꯭ꯔꯦ ꯍꯥꯏꯅ ꯅꯦꯇꯣꯒꯤ ꯆꯤꯐ ꯖꯦꯟ ꯁ꯭ꯇꯣꯜꯇꯦꯟꯕꯔꯒꯅ ꯉꯁꯤ ꯐꯣꯡꯗꯣꯔꯛꯈ꯭ꯔꯦ꯫ ꯌꯥꯝꯂꯕ ꯂꯥꯟꯒꯤ ꯃꯈꯜ ꯀꯌꯥꯒꯤ ꯈꯨꯠꯂꯥꯏꯁꯤꯡ ꯑꯁꯤ ꯃꯃꯥꯡ ꯆꯍꯤꯒꯤ ꯐꯦꯕ꯭ꯔꯨꯋꯥꯔꯤ ꯊꯥꯗꯒꯤ ꯍꯧꯅ ꯔꯨꯁꯤꯌꯥꯅ ꯃꯈꯣꯏꯒꯤ ꯃꯊꯛꯇ ꯂꯥꯟꯗꯥꯔꯛꯄ ꯃꯇꯝ ꯑꯗꯨꯗꯒꯤ ꯄꯤꯕ ꯍꯧꯔꯛꯈ꯭ꯔꯕꯅꯤ꯫ ꯅꯦꯇꯣꯒꯤ ꯃꯄꯥꯡ ꯑꯣꯏꯔꯤꯕ ꯂꯩꯕꯥꯛꯁꯤꯡꯒꯤ ꯃꯥꯏꯀꯩꯗꯒꯤ ꯃꯈꯣꯏꯒꯤꯗꯃꯛ ꯃꯇꯦꯡ ꯄꯥꯡꯒꯅꯤ ꯍꯥꯏꯈꯤꯕ ꯈꯨꯠꯂꯥꯏꯁꯤꯡ ꯑꯗꯨꯒꯤ ꯃꯅꯨꯡꯗ ꯆꯥꯗ 98 ꯄꯤꯕ ꯂꯣꯏꯔꯦ ꯍꯥꯏꯅ ꯁ꯭ꯇꯣꯜꯇꯦꯟꯕꯔꯒꯅ ꯄꯥꯎꯃꯤꯁꯤꯡꯒ ꯎꯅꯕ ꯃꯤꯐꯝ ꯑꯃꯗ ꯐꯣꯡꯗꯣꯔꯛꯈ꯭ꯔꯦ꯫ ꯃꯍꯥꯛꯅ ꯃꯈꯥ ꯇꯥꯅ ꯍꯥꯏ, ꯍꯧꯖꯤꯛꯁꯨ ꯑꯅꯧꯕ ꯌꯨꯀ꯭ꯔꯦꯟ ꯑꯥꯔꯃꯔꯒꯤ ꯕ꯭ꯔꯤꯒꯦꯗ ꯃꯥꯄꯟ ꯇ꯭ꯔꯦꯅꯤꯡ ꯄꯤꯕ ꯑꯃꯗꯤ ꯃꯇꯤꯛ ꯆꯥꯕ ꯈꯨꯠꯁꯨ ꯈꯨꯠꯂꯥꯏꯁꯤꯡ ꯄꯤꯕꯒꯤ ꯊꯕꯛ ꯄꯥꯡꯊꯣꯛꯂꯤ꯫ ꯃꯁꯤꯅ ꯃꯔꯝ ꯑꯣꯏꯗꯨꯅ ꯌꯨꯀ꯭ꯔꯦꯟꯒꯤ ꯂꯥꯟꯃꯤꯁꯤꯡꯅ ꯑꯐꯕ ꯐꯤꯕꯝꯗ ꯂꯩꯗꯨꯅ ꯔꯨꯁꯤꯌꯥꯒꯤ ꯂꯥꯟꯃꯤꯁꯤꯡꯗ ꯂꯥꯟ ꯀꯥꯞꯅꯗꯨꯅ ꯃꯈꯣꯏꯒꯤ ꯃꯥꯡꯈ꯭ꯔꯕ ꯉꯝꯈꯩꯒꯤ ꯂꯝꯗꯝꯁꯤꯡ ꯑꯃꯨꯛ ꯍꯟꯅ ꯍꯟꯖꯤꯟꯕ ꯉꯝꯂꯒꯅꯤ ꯍꯥꯏꯕꯒꯤ ꯊꯥꯖꯕ ꯄꯤꯔꯛꯈꯤ꯫ ꯅꯦꯇꯣꯒꯤ ꯃꯦꯝꯕꯔ ꯀꯟꯇ꯭ꯔꯤꯁꯤꯡ ꯑꯣꯏꯔꯤꯕ ꯂꯩꯕꯥꯛꯁꯤꯡꯅꯁꯨ ꯑꯦꯟꯇꯤ ꯑꯦꯌꯔꯀ꯭ꯔꯥꯐ ꯁꯤꯁꯇꯦꯝꯁꯤꯡ ꯑꯃꯗꯤ ꯑꯥꯔꯇꯤꯂꯔꯤꯁꯤꯡ ꯄꯤꯔꯛꯈꯤꯕ ꯂꯩꯈ꯭ꯔꯦ꯫ ꯃꯁꯤꯒꯤ ꯃꯅꯨꯡꯗ ꯄꯣꯂꯦꯟ ꯑꯃꯗꯤ ꯆꯦꯛ ꯔꯤꯄꯕ꯭ꯂꯤꯛꯀꯤ ꯃꯥꯏꯀꯩꯗꯒꯤ ꯁꯣꯚꯤꯌꯦꯠꯅ ꯁꯥꯕ ꯃꯤꯒ-29 ꯑꯦꯌꯔꯀ꯭ꯔꯥꯐ ꯌꯨꯀ꯭ꯔꯦꯟꯗ ꯄꯤꯔꯛꯄꯗ ꯌꯥꯎꯔꯤ꯫ ꯃꯁꯤꯒꯤ ꯃꯊꯛꯇ ꯅꯦꯇꯣꯅ ꯁꯤꯟꯗꯨꯅ ꯌꯨꯀ꯭ꯔꯦꯟꯒꯤ ꯂꯥꯟꯃꯤ ꯂꯤꯁꯤꯡ ꯀꯌꯥ ꯑꯅꯧꯕ ꯃꯈꯜꯒꯤ ꯈꯨꯠꯂꯥꯏꯁꯤꯡ ꯁꯤꯟꯅꯅꯕ ꯇ꯭ꯔꯦꯅꯤꯡ ꯄꯤꯕꯒꯤ ꯊꯕꯛ ꯂꯦꯞꯇꯅ ꯆꯠꯊꯔꯤ꯫ ꯄꯥꯎꯒꯤ ꯃꯤꯐꯝ ꯑꯗꯨꯗ ꯁ꯭ꯇꯣꯜꯇꯦꯟꯕꯔꯒꯅ ꯑꯍꯦꯟꯕ ꯅꯨꯡꯅꯥꯡꯕ ꯋꯥꯐꯝ ꯐꯣꯡꯗꯣꯛꯂꯗꯨꯅ ꯍꯥꯏ, ꯌꯨꯀ꯭ꯔꯦꯟꯒꯤ ꯃꯇꯦꯡ ꯄꯥꯡꯅꯅꯕꯒꯤꯗꯃꯛ ꯃꯁꯤꯡ ꯅꯥꯏꯗꯕ ꯃꯤꯂꯤꯇꯔꯤ ꯁꯄꯣꯔꯠ ꯀꯌꯥ ꯄꯤꯔꯕꯁꯨ, ꯃꯈꯣꯏꯅ ꯀꯩꯗꯧꯅꯨꯡꯗ ꯔꯨꯁꯤꯌꯥꯒꯤ ꯁꯛꯇꯤꯕꯨꯗꯤ ꯑꯟꯗꯔꯑꯦꯁꯇꯤꯃꯦꯠ ꯇꯧꯕ ꯌꯥꯔꯣꯏ꯫ ꯃꯍꯥꯛꯅ ꯍꯥꯏ, ꯍꯧꯖꯤꯛ ꯃꯣꯁꯀꯣꯒꯤ ꯃꯥꯏꯀꯩꯗꯒꯤꯁꯨ ꯑꯍꯦꯟꯕ ꯂꯥꯟꯃꯤ ꯀꯌꯥ ꯁꯦꯝꯒꯠꯇꯨꯅ ꯂꯤꯁꯤꯡ ꯂꯤꯁꯤꯡꯅ ꯈꯨꯖꯤꯡ ꯑꯣꯏꯗꯨꯅ ꯑꯋꯥꯡꯕ ꯊꯥꯛꯇ ꯃꯈꯣꯏꯒꯤ ꯂꯥꯟꯐꯝꯁꯤꯡꯗ ꯃꯥꯏ ꯄꯥꯛꯅꯅꯕꯒꯤ ꯑꯀꯟꯕ ꯋꯥꯈꯜꯂꯣꯟꯒ ꯂꯣꯏꯅꯅ ꯂꯦꯞꯇꯅ ꯊꯣꯝꯖꯤꯟꯕ ꯍꯧꯔꯛꯂꯤꯕꯅꯤ ꯍꯥꯏꯕ ꯋꯥꯐꯝ ꯃꯤꯐꯝ ꯑꯗꯨꯗ ꯐꯣꯡꯗꯣꯛꯈꯤ꯫ ꯅꯦꯇꯣꯒꯤ ꯑꯦꯂꯥꯌꯟꯁ ꯆꯤꯐ ꯑꯣꯏꯔꯤꯕ ꯁ꯭ꯇꯣꯜꯇꯦꯟꯕꯔꯒꯅ ꯃꯈꯥ ꯇꯥꯅ ꯐꯣꯡꯗꯣꯛꯈꯤꯕꯗ, ꯅꯦꯇꯣꯒꯤ ꯂꯩꯕꯥꯛꯁꯤꯡꯅ ꯌꯨꯀ꯭ꯔꯦꯟꯒꯤꯗꯃꯛ ꯂꯦꯞꯇꯅ ꯆꯠꯊꯔꯛꯂꯤꯕ ꯂꯥꯟ ꯑꯁꯤ ꯃꯇꯝ ꯌꯥꯝꯅ ꯁꯥꯡꯂꯛꯂꯦ꯫ ꯃꯁꯤꯒꯤ ꯃꯈꯥ ꯇꯥꯅ ꯑꯣꯏꯅ ꯌꯨꯀ꯭ꯔꯦꯟꯅ ꯃꯊꯧ ꯇꯥꯔꯛꯄ ꯈꯨꯠꯂꯥꯏ ꯈꯨꯗꯤꯡꯃꯛ ꯃꯈꯣꯏꯒꯤ ꯃꯔꯝꯗꯝ ꯉꯥꯛꯊꯣꯛꯆꯕ ꯉꯝꯅꯅꯕ ꯑꯦꯂꯥꯌꯟꯁ ꯀꯟꯇ꯭ꯔꯤꯁꯤꯡꯅ ꯃꯈꯥ ꯇꯥꯅ ꯃꯇꯦꯡ ꯄꯥꯡꯈꯤꯒꯗꯕꯅꯤ ꯍꯥꯏꯕ ꯋꯥꯐꯝ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯃꯃꯥꯡ ꯆꯍꯤꯒꯤ ꯖꯨꯂꯥꯏ ꯊꯥꯗ ꯄꯥꯡꯊꯣꯛꯈꯤꯕ ꯅꯦꯇꯣꯒꯤ ꯁꯃꯤꯠ ꯑꯗꯨꯗ ꯆꯍꯤ ꯀꯌꯥ ꯆꯪꯅ ꯄꯥꯏꯈꯠꯀꯗꯕ ꯊꯧꯔꯥꯡ ꯑꯃꯒꯤ ꯊꯧꯁꯤꯜ ꯊꯧꯔꯥꯡ ꯀꯌꯥ ꯄꯥꯏꯈꯠꯇꯨꯅ ꯃꯈꯥ ꯇꯥꯅ ꯌꯨꯀ꯭ꯔꯦꯟꯕꯨ ꯁꯄꯣꯔꯠ ꯇꯧꯅꯅꯕꯒꯤ ꯋꯥꯔꯦꯞ ꯂꯧꯈꯤꯕ ꯂꯩꯈ꯭ꯔꯦ꯫ ꯉꯔꯥꯡ ꯌꯨꯝꯁꯀꯩꯁ ꯅꯨꯃꯤꯠꯇ ꯌꯨꯀ꯭ꯔꯦꯟꯒꯤ ꯄ꯭ꯔꯦꯁꯤꯗꯦꯟꯠ ꯚꯣꯂꯣꯗꯤꯃꯤꯔ ꯖꯦꯂꯦꯟꯁꯀꯤ ꯑꯃꯗꯤ ꯆꯤꯅꯥꯒꯤ ꯄ꯭ꯔꯦꯁꯤꯗꯦꯟꯠ ꯁꯤ ꯖꯤꯟꯄꯤꯡ ꯑꯅꯤꯅ ꯑꯍꯥꯟꯕ ꯑꯣꯏꯅ ꯔꯨꯁꯤꯌꯥꯅ ꯂꯥꯟꯗꯥꯔꯛꯈ꯭ꯔꯕ ꯃꯇꯨꯡꯗ ꯎꯅꯗꯨꯅ ꯋꯥꯔꯤ ꯁꯥꯈꯤꯕ ꯑꯗꯨꯕꯨ ꯍꯔꯥꯎ ꯇꯌꯥꯝꯅ ꯑꯣꯛꯂꯤ ꯍꯥꯏꯕ ꯋꯥꯐꯝꯁꯨ ꯃꯤꯐꯝ ꯑꯗꯨꯗ ꯐꯣꯡꯗꯣꯛꯈꯤ꯫ ꯌꯨ.ꯑꯦꯁ.ꯅ ꯆꯍꯤ 40ꯒꯤ ꯃꯇꯨꯡꯗ ꯑꯍꯥꯟꯕ ꯑꯣꯏꯅ ꯁꯥꯎꯊ ꯀꯣꯔꯤꯌꯥꯗ ꯅ꯭ꯌꯨꯀ꯭ꯂꯤꯌꯔ ꯁꯕꯃꯦꯔꯤꯟ ꯊꯝꯒꯗꯧꯔꯤ꯫ ꯌꯨ.ꯑꯦꯁ.ꯅ ꯆꯍꯤ 40ꯒꯤ ꯃꯇꯝ ꯑꯁꯤꯒꯤ ꯃꯇꯥꯡ ꯃꯇꯨꯡ ꯇꯥꯔꯛꯄꯗ ꯑꯍꯥꯟꯕ ꯑꯣꯏꯅ ꯁꯥꯎꯊ ꯀꯣꯔꯤꯌꯥꯗ ꯅ꯭ꯌꯨꯀ꯭ꯂꯤꯌꯔ ꯁꯕꯃꯦꯔꯤꯟ ꯗꯣꯛ ꯇꯧꯒꯗꯧꯔꯤ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯌꯨ.ꯑꯦꯁ.ꯀꯤ ꯄ꯭ꯔꯦꯁꯤꯗꯦꯟꯠ ꯖꯣ ꯕꯥꯏꯗꯦꯟ ꯑꯃꯗꯤ ꯁꯥꯎꯊ ꯀꯣꯔꯤꯌꯥꯒꯤ ꯄ꯭ꯔꯦꯁꯤꯗꯦꯟꯠ ꯌꯨꯟ ꯁꯨꯛ ꯌꯣꯜꯅ ꯌꯨꯝꯁꯀꯩꯁ ꯅꯨꯃꯤꯠꯇ ꯑꯦꯒ꯭ꯔꯤꯃꯦꯟ ꯑꯃ ꯁꯥꯏꯟ ꯇꯧꯅꯈꯤꯕ ꯑꯁꯤꯗ USꯀꯤ ꯅ꯭ꯌꯨꯀ꯭ꯂꯤꯌꯔ ꯁꯕꯃꯔꯤꯟꯕꯨ ꯁꯥꯎꯊ ꯀꯣꯔꯤꯌꯥꯗ ꯆꯍꯤ 40ꯒꯤ ꯃꯇꯝ ꯑꯁꯤꯒꯤ ꯃꯇꯨꯡ ꯇꯥꯔꯛꯄꯗ ꯗꯣꯛ ꯇꯧꯕꯗ ꯌꯥꯅꯕ ꯄꯨꯔꯛꯈ꯭ꯔꯦ꯫ ꯃꯁꯤ ꯃꯔꯨꯑꯣꯏꯅ ꯅꯣꯔꯊ ꯀꯣꯔꯤꯌꯥꯒꯤ ꯃꯥꯏꯀꯩꯗꯒꯤ ꯅ꯭ꯌꯨꯀ꯭ꯂꯤꯌꯔ ꯊ꯭ꯔꯦꯠ ꯇꯧꯔꯛꯈꯤꯕꯒꯤ ꯅꯨꯡꯅꯥꯡꯕ ꯍꯦꯟꯒꯠꯂꯛꯈꯤꯕ ꯆꯩꯔꯛꯇ ꯊꯣꯛꯈꯤꯕꯅꯤ꯫ ꯅꯣꯔꯊ ꯀꯣꯔꯤꯌꯥꯅ ꯌꯨꯝꯊꯪꯅꯔꯤꯕ ꯁꯥꯎꯊ ꯀꯣꯔꯤꯌꯥꯗ ꯑꯦꯇꯦꯛ ꯇꯧꯔꯛꯄ ꯊꯤꯡꯅꯅꯕꯒꯤ ꯄꯥꯟꯗꯝꯗ ꯋꯥꯁꯤꯡꯇꯟ ꯗꯤꯀ꯭ꯂꯥꯔꯦꯁꯟ ꯍꯥꯏꯅ ꯃꯤꯡꯊꯣꯟꯗꯨꯅ ꯁꯍꯤ ꯇꯧꯅꯈꯤꯕ ꯑꯁꯤꯒꯤ ꯃꯔꯨꯑꯣꯏꯕ ꯏꯂꯤꯃꯦꯟ ꯑꯣꯏꯅ ꯁꯥꯎꯊ ꯀꯣꯔꯤꯌꯥꯗ ꯅ꯭ꯌꯨꯀ꯭ꯂꯤꯌꯔ ꯁꯕꯃꯦꯔꯤꯟ ꯗꯣꯛ ꯇꯧꯅꯅꯕꯒꯤ ꯋꯥꯐꯝ ꯑꯁꯤ ꯂꯥꯛꯈꯤꯕꯅꯤ꯫ ꯅꯣꯔꯊ ꯀꯣꯔꯤꯌꯥꯅ ꯍꯧꯈꯤꯕ ꯊꯥ ꯀꯌꯥꯒꯤ ꯃꯇꯝ ꯑꯁꯤꯗ ꯕꯦꯂꯤꯁꯇꯤꯛ ꯃꯤꯁꯥꯏꯜ ꯀꯌꯥ ꯇꯦꯁ ꯇꯧꯕꯗꯒꯤ ꯅꯨꯡꯅꯥꯡꯕꯒꯤ ꯑꯣꯏꯕ ꯊꯧꯑꯣꯡꯁꯤꯡ ꯍꯦꯟꯒꯠꯂꯛꯈꯤꯕꯒꯤ ꯆꯩꯔꯛꯇ ꯊꯧꯔꯥꯡ ꯑꯁꯤ ꯆꯠꯊꯔꯛꯈꯤꯕꯅꯤ꯫ ꯁꯦꯅꯤꯌꯔ ꯕꯥꯏꯗꯦꯟꯒꯤ ꯑꯦꯗꯃꯤꯅꯤꯁꯇ꯭ꯔꯦꯁꯟ ꯑꯣꯐꯤꯁꯤꯌꯦꯜ ꯑꯍꯨꯝꯅ ꯔꯤꯄꯣꯔꯇꯔꯁꯤꯡ ꯎꯅꯔꯕ ꯃꯇꯨꯡ ꯇꯥꯔꯛꯄꯗ ꯑꯣꯐꯤꯁꯤꯌꯦꯜ ꯑꯣꯏꯅ ꯂꯥꯎꯊꯣꯛꯈꯤꯕ ꯋꯥꯐꯝ ꯑꯃꯗ USꯀꯤ ꯄ꯭ꯔꯦꯁꯤꯗꯦꯟꯠ ꯖꯣ ꯕꯥꯏꯗꯦꯟ ꯑꯃꯗꯤ ꯁꯥꯎꯊ ꯀꯣꯔꯤꯌꯥꯒꯤ ꯄ꯭ꯔꯦꯁꯤꯗꯦꯟꯠ ꯌꯨꯟꯒꯤ ꯇꯣꯞ ꯑꯦꯗꯦꯁꯤꯡꯅ ꯊꯥ ꯀꯌꯥꯒꯤ ꯃꯇꯝ ꯑꯁꯤꯗ ꯊꯧꯔꯥꯡ ꯑꯗꯨꯒꯤ ꯑꯀꯨꯞꯄ ꯋꯥꯔꯣꯜꯁꯤꯡ ꯑꯗꯨ ꯊꯕꯛ ꯑꯣꯏꯅ ꯄꯥꯡꯊꯣꯛꯅꯅꯕ ꯈꯟꯅꯗꯨꯅ ꯂꯥꯛꯈꯤꯕꯒ ꯂꯣꯏꯅꯅ ꯑꯦꯒ꯭ꯔꯤꯃꯦꯟ ꯑꯗꯨ ꯁꯍꯤ ꯇꯧꯅꯈꯤꯕꯅꯤ꯫ ꯃꯁꯤꯅ USꯅ ꯁꯥꯎꯊ ꯀꯣꯔꯤꯌꯥꯕꯨ ꯅꯣꯔꯊ ꯀꯣꯔꯤꯌꯥꯅ ꯅ꯭ꯌꯨꯀ꯭ꯂꯤꯌꯔ ꯊ꯭ꯔꯦꯠ ꯄꯤꯔꯛꯄꯗꯒꯤ ꯉꯥꯛꯊꯣꯛꯅꯅꯕ ꯇꯉꯥꯏ ꯐꯗꯕ ꯃꯇꯦꯡ ꯄꯤꯔꯤ ꯍꯥꯏꯕꯗꯨ ꯃꯌꯦꯛ ꯁꯦꯡꯅ ꯇꯥꯛꯂꯤ꯫ US ꯑꯃꯗꯤ ꯁꯥꯎꯊ ꯀꯣꯔꯤꯌꯥꯒꯤ ꯃꯔꯛꯇ ꯑꯦꯒ꯭ꯔꯤꯃꯦꯟ ꯁꯍꯤ ꯇꯧꯅꯈꯤꯕ ꯑꯗꯨꯅ ꯅꯣꯔꯊ ꯀꯣꯔꯤꯌꯥꯒꯤ ꯃꯥꯏꯀꯩꯗꯒꯤ ꯑꯦꯒ꯭ꯔꯦꯁꯤꯚ ꯑꯣꯏꯕ ꯅ꯭ꯌꯨꯀ꯭ꯂꯤꯌꯔ ꯄ꯭ꯔꯣꯒ꯭ꯔꯥꯝꯁꯤꯡ ꯆꯠꯊꯔꯛꯄ ꯃꯇꯝꯗ ꯁꯥꯎꯊ ꯀꯣꯔꯤꯌꯥꯒꯤ ꯑꯀꯤꯕ ꯂꯩꯔꯤꯕ ꯑꯗꯨ ꯀꯣꯛꯍꯟꯕ ꯉꯝꯂꯒꯅꯤ꯫ ꯂꯣꯏꯅꯅ ꯂꯩꯕꯥꯛ ꯑꯁꯤꯕꯨ ꯃꯁꯥꯒꯤ ꯑꯣꯏꯅ ꯅ꯭ꯌꯨꯀ꯭ꯂꯤꯌꯔ ꯄ꯭ꯔꯣꯒ꯭ꯔꯥꯝ ꯑꯃꯨꯛ ꯍꯟꯅ ꯍꯧꯅꯕ ꯍꯣꯠꯅꯔꯛꯄꯗꯒꯤ ꯉꯥꯛꯊꯣꯛꯄꯁꯨ ꯉꯝꯂꯒꯅꯤ ꯍꯥꯏꯔꯤ꯫ ꯅꯥꯀꯜ ꯑꯃꯔꯣꯝꯗ, ꯆꯥꯏꯅꯥꯅ US ꯑꯃꯗꯤ ꯁꯥꯎꯊ ꯀꯣꯔꯤꯌꯥꯕꯨ ꯅꯣꯔꯊ ꯀꯣꯔꯤꯌꯥꯗ ꯃꯔꯝ ꯆꯥꯗꯅ ꯀꯥꯏꯍꯧꯗꯅꯕꯒꯤ ꯆꯦꯛꯁꯤꯟ ꯋꯥꯔꯣꯜ ꯄꯤꯈ꯭ꯔꯦ꯫ ꯆꯥꯏꯅꯥꯅ US ꯑꯃꯗꯤ ꯁꯥꯎꯊ ꯀꯣꯔꯤꯌꯥꯕꯨ ꯅꯣꯔꯊ ꯀꯣꯔꯤꯌꯥꯒꯤ ꯃꯥꯌꯣꯛꯇ ꯃꯔꯝ ꯆꯥꯗꯅ ꯀꯥꯏꯍꯧꯕꯒꯤ ꯊꯧꯑꯣꯡꯁꯤꯡ ꯆꯠꯊꯗꯅꯕ ꯇꯛꯁꯤꯟꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ USꯀꯤ ꯄ꯭ꯔꯦꯁꯤꯗꯦꯟꯠ ꯖꯣ ꯕꯥꯏꯗꯦꯟ ꯑꯃꯗꯤ ꯃꯍꯥꯛꯀꯤ ꯁꯥꯎꯊ ꯀꯣꯔꯤꯌꯥꯒꯤ ꯀꯥꯎꯟꯇꯔ ꯄꯥꯔꯠꯅ ꯅꯣꯔꯊ ꯀꯣꯔꯤꯌꯥꯕꯨ ꯀꯔꯤꯒꯨꯝꯕ ꯅ꯭ꯌꯨꯀ꯭ꯂꯤꯌꯔ ꯈꯨꯠꯂꯥꯏ ꯁꯤꯖꯤꯟꯅꯔꯛꯄ ꯊꯣꯛꯂꯒꯗꯤ ꯑꯐꯕ ꯐꯜ ꯐꯪꯂꯣꯏ ꯍꯥꯏꯅ ꯈꯪꯍꯟꯈ꯭ꯔꯕ ꯃꯇꯨꯡ ꯇꯥꯔꯛꯄꯗ ꯆꯥꯏꯅꯥꯒꯤ ꯋꯥꯐꯝ ꯑꯁꯤ ꯐꯣꯡꯗꯣꯛꯈꯤꯕꯅꯤ꯫ ꯆꯥꯏꯅꯥꯒꯤ ꯐꯣꯔꯦꯟ ꯃꯤꯅꯤꯁꯇ꯭ꯔꯤꯒꯤ ꯁ꯭ꯄꯣꯛꯁꯋꯨꯃꯦꯟ ꯑꯣꯏꯔꯤꯕ ꯃꯥꯎ ꯅꯤꯡꯅ ꯍꯥꯏꯈꯤꯕꯗ, ꯀꯣꯔꯤꯌꯟ ꯄꯦꯅꯤꯟꯁꯨꯂꯥꯒꯤ ꯏꯁꯨ ꯑꯁꯤ ꯂꯣꯏꯁꯤꯜꯍꯟꯗꯨꯅ ꯁꯥꯟꯇꯤ ꯑꯣꯏꯕ ꯃꯑꯣꯡ ꯑꯃꯗ ꯏꯁꯨ ꯑꯁꯤ ꯂꯣꯏꯁꯤꯜꯍꯟꯕ ꯍꯣꯠꯅꯕꯗ ꯃꯔꯨꯑꯣꯏꯕ ꯊꯧꯗꯥꯡ ꯂꯧꯅꯅꯕꯒꯤ ꯋꯥꯐꯝ ꯃꯔꯤ ꯂꯩꯅꯕ ꯄꯥꯔꯇꯤꯁꯤꯡꯗ ꯇꯛꯁꯤꯜꯂꯤ꯫ ꯃꯍꯥꯛꯅ ꯀꯣꯔꯤꯌꯟ ꯄꯦꯅꯤꯟꯁꯨꯂꯥꯗ ꯑꯣꯟꯈꯠꯅꯕꯒꯤ ꯊꯧꯑꯣꯡꯁꯤꯡ ꯍꯦꯟꯒꯠꯂꯛꯂꯤꯕ ꯑꯃꯗꯤ ꯃꯔꯝ ꯆꯥꯗꯅ ꯀꯩꯍꯧꯕ ꯑꯃꯗꯤ ꯑꯀꯤꯕ ꯄꯤꯕꯒꯤ ꯊꯧꯑꯣꯡꯁꯤꯡ ꯃꯥꯌꯣꯛꯅꯕ ꯂꯩ꯫ ꯋꯥꯁꯤꯡꯇꯟꯗ ꯄꯥꯡꯊꯣꯛꯈꯤꯕ ꯁꯃꯤꯠ ꯑꯃꯗ USꯀꯤ ꯄ꯭ꯔꯦꯁꯤꯗꯦꯟꯠ ꯖꯣ ꯕꯥꯏꯗꯦꯟ ꯑꯃꯗꯤ ꯌꯨꯟ ꯁꯨꯛ ꯌꯣꯜꯅ ꯃꯌꯦꯛ ꯁꯦꯡꯅ ꯄꯤꯈꯤꯕ ꯄꯥꯎꯖꯦꯜ ꯑꯃꯗ ꯍꯥꯏꯔꯤꯕꯗꯤ, ꯀꯔꯤꯒꯨꯝꯕ ꯑꯥꯏꯁꯣꯂꯦꯇꯦꯗ ꯑꯣꯏꯅ ꯂꯩꯔꯕ ꯅꯣꯔꯊ ꯀꯣꯔꯤꯌꯥꯒꯤ ꯗꯤꯛꯇꯦꯇꯔꯁꯤꯞ ꯑꯁꯤꯅ ꯁꯥꯎꯊ ꯀꯣꯔꯤꯌꯥ ꯅꯠꯇ꯭ꯔꯒꯅ ꯌꯨꯅꯥꯏꯇꯦꯗ ꯁ꯭ꯇꯦꯠꯁꯇ ꯑꯦꯇꯦꯛ ꯆꯠꯊꯔꯛꯄ ꯊꯣꯛꯂꯒꯗꯤ, ꯃꯗꯨꯒꯤ ꯄꯤꯔꯛꯄ ꯄꯥꯎꯈꯨꯝ ꯑꯗꯨ ꯄꯥꯛ ꯁꯟꯅ ꯃꯥꯡꯍꯟ ꯇꯥꯛꯍꯟꯕ ꯑꯣꯏꯒꯅꯤ ꯍꯥꯏꯔꯤ꯫ US ꯑꯃꯗꯤ ꯁꯥꯎꯊ ꯀꯣꯔꯤꯌꯥꯒꯤ ꯂꯨꯆꯤꯡꯕꯁꯤꯡꯒꯤ ꯃꯔꯛꯇ ꯌꯥꯅꯈꯤꯕ ꯋꯥꯐꯝ ꯑꯃꯗ ꯀꯔꯤꯒꯨꯝꯕ ꯅꯣꯔꯊ ꯀꯣꯔꯤꯌꯥꯅ ꯃꯤꯁꯥꯏꯜ ꯆꯥꯡꯌꯦꯡ ꯄꯥꯡꯊꯣꯛꯇꯨꯅ ꯅ꯭ꯌꯨꯀ꯭ꯂꯤꯌꯔ ꯈꯨꯠꯂꯥꯏꯒꯤ ꯑꯀꯤ ꯇꯨꯖꯨꯡ ꯄꯤꯕꯒꯤ ꯊꯧꯑꯣꯡꯁꯤꯡ ꯆꯠꯊꯔꯛꯄ ꯊꯣꯛꯂꯒꯗꯤ, USꯅ ꯁꯥꯎꯊ ꯀꯣꯔꯤꯌꯥꯒꯤ ꯁꯦꯀ꯭ꯌꯨꯔꯤꯇꯤꯒꯤ ꯁꯤꯜ ꯑꯗꯨ ꯍꯦꯟꯅ ꯀꯟꯈꯠꯍꯟꯒꯅꯤ꯫ ꯆꯥꯏꯅꯥꯒꯤ ꯃꯥꯏꯀꯩꯗꯒꯤꯗꯤ ꯋꯥꯐꯝ ꯑꯗꯨ ꯑꯀꯟꯕ ꯃꯑꯣꯡꯗ ꯀꯟꯗꯦꯝ ꯇꯧꯈꯤꯕꯒ ꯂꯣꯏꯅꯅ ꯋꯥꯁꯤꯡꯇꯟꯅ ꯔꯤꯖꯅꯦꯜꯒꯤ ꯁꯦꯀ꯭ꯌꯨꯔꯤꯇꯤꯗ ꯊꯧꯁꯥꯗꯅ ꯀꯣꯔꯤꯌꯟ ꯄꯦꯅꯤꯟꯁꯨꯂꯥꯗ ꯎꯪꯈꯠꯅꯕꯒꯤ ꯊꯧꯑꯣꯡꯁꯤꯡ ꯆꯠꯊꯅꯅꯕ ꯁꯤꯜꯂꯦ꯫ ꯆꯥꯏꯅꯥꯒꯤ ꯐꯣꯔꯦꯟ ꯃꯤꯅꯤꯁꯇ꯭ꯔꯤꯒꯤ ꯁ꯭ꯄꯣꯛꯁꯋꯨꯃꯦꯟ ꯑꯁꯤꯅ ꯃꯈꯥ ꯇꯥꯅ ꯍꯥꯏꯈꯤꯕꯗ, USꯅ ꯃꯥꯂꯦꯝꯒꯤ ꯑꯇꯩ ꯑꯇꯣꯞꯄ ꯂꯩꯕꯥꯛꯁꯤꯡꯒꯤ ꯁ꯭ꯇ꯭ꯔꯦꯇꯦꯖꯤꯛ ꯏꯟꯇꯔꯦꯁ ꯌꯦꯡꯗꯕꯤꯗ ꯅ꯭ꯌꯨꯀ꯭ꯂꯤꯌꯔ ꯅꯟ ꯄ꯭ꯔꯣꯂꯤꯐꯔꯦꯁꯟ ꯔꯤꯖꯤꯝꯗ ꯑꯀꯥꯏꯕ ꯊꯣꯛꯍꯟꯗꯨꯅ ꯅꯥꯀꯜ ꯑꯅꯤꯒꯤ ꯃꯔꯛꯇ ꯃꯨꯛꯅꯕꯒꯤ ꯊꯧꯑꯣꯡꯁꯤꯡ ꯍꯦꯟꯒꯠꯍꯟꯅꯕ ꯁꯤꯜꯂꯦ꯫ ꯅꯣꯔꯊ ꯀꯣꯔꯤꯌꯥꯅ ꯅ꯭ꯌꯨꯀ꯭ꯂꯤꯌꯔ ꯑꯦꯇꯦꯛ ꯆꯠꯊꯔꯛꯂꯕꯗꯤ ꯃꯈꯣꯏꯒꯤ ꯂꯩꯕꯥꯛ ꯂꯣꯏꯔꯒꯅꯤ, ꯕꯥꯏꯗꯦꯟ꯫ ꯄ꯭ꯌꯣꯡꯌꯥꯡꯅ ꯀꯔꯤꯒꯨꯝꯕ ꯃꯈꯣꯏꯅ ꯁꯥꯖꯕ ꯅ꯭ꯌꯨꯀ꯭ꯂꯤꯌꯔ ꯑꯥꯔꯁꯦꯅꯦꯜꯁꯤꯡ ꯁꯤꯖꯤꯟꯅꯔꯛꯄ ꯇꯥꯔꯕꯗꯤ, ꯃꯗꯨꯒꯤ ꯄꯥꯎꯈꯨꯝ ꯑꯣꯏꯅ ꯑꯄꯤꯛꯄ ꯂꯩꯕꯥꯛ ꯃꯆꯥ ꯑꯁꯤꯅ ꯑꯇꯣꯞꯄ ꯂꯩꯕꯥꯛꯁꯤꯡꯒꯤ ꯅ꯭ꯌꯨꯀ꯭ꯂꯤꯌꯔ ꯔꯦꯁꯄꯣꯟꯁꯁꯤꯡ ꯁꯣꯏꯗꯅ ꯃꯥꯌꯣꯛꯅꯒꯅꯤ꯫ ꯃꯗꯨꯅ ꯅꯣꯔꯊ ꯀꯣꯔꯤꯌꯥꯒꯤ ꯂꯩꯉꯥꯛ ꯑꯁꯤ ꯑꯔꯣꯏꯕ ꯄꯨꯔꯛꯂꯒꯅꯤ ꯍꯥꯏꯅ ꯉꯁꯤ USꯀꯤ ꯄ꯭ꯔꯦꯁꯤꯗꯦꯟꯠ ꯖꯣ ꯕꯥꯏꯗꯦꯟ ꯑꯃꯗꯤ ꯃꯍꯥꯛꯀꯤ ꯀꯥꯎꯟꯇꯔꯄꯥꯔꯠ ꯁꯥꯎꯊ ꯀꯣꯔꯤꯌꯥꯒꯤ ꯌꯨꯟ ꯁꯨꯛ ꯌꯣꯜ ꯑꯅꯤꯅ ꯅꯣꯔꯊ ꯀꯣꯔꯤꯌꯥꯒꯤ ꯃꯊꯛꯇ ꯑꯀꯟꯕ ꯆꯦꯛꯁꯤꯟ ꯋꯥꯐꯝ ꯐꯣꯡꯗꯣꯔꯛꯈ꯭ꯔꯦ꯫ ꯋꯥꯐꯝ ꯑꯁꯤ ꯉꯁꯤ ꯂꯩꯕꯥꯛ ꯑꯅꯤ ꯑꯁꯤꯒꯤ ꯂꯨꯆꯤꯡꯕ ꯑꯅꯤꯅ USꯀꯤ ꯑꯣꯚꯦꯜ ꯑꯣꯐꯤꯁꯇ ꯋꯥꯔꯤ ꯁꯥꯔꯕ ꯃꯇꯨꯡꯗ ꯋꯥꯏꯠ ꯍꯥꯎꯁꯇ ꯂꯥꯛꯇꯨꯅ ꯐꯣꯡꯗꯣꯛꯈꯤꯕꯅꯤ꯫ ꯉꯁꯤ ꯂꯨꯆꯤꯡꯕ ꯑꯅꯤ ꯎꯅꯕ ꯑꯗꯨꯗ ꯌꯥꯅꯈꯤꯕ ꯋꯥꯐꯝꯗꯤ, ꯃꯈꯣꯏꯅ ꯌꯨꯅꯥꯏꯇꯦꯗ ꯁ꯭ꯇꯦꯠꯁꯀꯤ ꯁꯦꯀ꯭ꯌꯨꯔꯤꯇꯤ ꯁꯤꯜ ꯁꯤꯖꯤꯟꯅꯗꯨꯅ ꯁꯥꯎꯊ ꯀꯣꯔꯤꯌꯥꯕꯨ ꯆꯞ ꯆꯥꯅ ꯉꯥꯛꯀꯅꯤ ꯑꯃꯗꯤ ꯍꯦꯟꯅ ꯃꯄꯥꯡꯒꯜ ꯀꯟꯕ ꯂꯩꯕꯥꯛ ꯑꯃ ꯑꯣꯏꯅ ꯂꯩꯍꯟꯒꯅꯤ꯫ ꯁꯨꯗꯥꯟꯒꯤ ꯀꯦꯄꯤꯇꯦꯜ ꯈꯔꯇꯣꯝꯗ ꯑꯦꯌꯔ ꯁ꯭ꯇ꯭ꯔꯥꯏꯛ ꯇꯧꯈ꯭ꯔꯦ꯫ ꯁꯨꯗꯥꯟꯒꯤ ꯀꯦꯄꯤꯇꯦꯜ ꯈꯔꯇꯣꯝꯗ ꯃꯤꯂꯤꯇꯔꯤꯅ ꯃꯈꯣꯏꯒꯤ ꯌꯦꯛꯅꯕ ꯑꯣꯏꯔꯤꯕ ꯄꯦꯔꯥ ꯃꯤꯂꯤꯇꯔꯤ ꯔꯦꯄꯤꯗ ꯁꯄꯣꯔꯠ ꯐꯣꯔꯁ, RSFꯀꯤ ꯃꯊꯛꯇ ꯑꯦꯌꯔ ꯁ꯭ꯇ꯭ꯔꯥꯏꯛ ꯇꯧꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯍꯧꯖꯤꯛ ꯍꯧꯖꯤꯛ ꯁꯨꯗꯥꯟꯗ ꯈꯨꯠ ꯊꯣꯛꯅꯔꯤꯕ ꯃꯤꯂꯤꯇꯔꯤ ꯑꯃꯗꯤ ꯄꯦꯔꯥ ꯃꯤꯂꯤꯇꯔꯤ ꯔꯦꯄꯤꯗ ꯁꯄꯣꯔꯠ ꯐꯣꯔꯁꯀꯤ ꯃꯔꯛꯇ ꯁꯤꯖꯐꯥꯌꯔꯒꯤ ꯊꯧꯑꯣꯡꯁꯤꯡ ꯆꯠꯊꯕ ꯇꯥꯔꯒꯁꯨ, ꯈꯨꯠ ꯊꯣꯛꯅꯕꯒꯤ ꯊꯧꯗꯣꯛꯁꯤꯡꯗꯤ ꯑꯗꯨꯃꯛ ꯂꯦꯞꯄ ꯂꯩꯇꯅ ꯆꯠꯊꯔꯤ꯫ ꯈꯥꯔꯇꯨꯝ ꯁꯤꯇꯤꯒꯤ ꯑꯋꯥꯡ ꯊꯪꯕ ꯆꯤꯗꯥꯏ ꯑꯣꯏꯕ ꯃꯐꯝꯗ ꯋꯥꯔ ꯄ꯭ꯂꯦꯟꯁꯤꯡ ꯄꯥꯏꯕ ꯎꯈꯤ꯫ ꯃꯔꯛ ꯑꯁꯤꯗ ꯒ꯭ꯔꯥꯎꯟꯗ ꯂꯩꯔꯤꯕ ꯈꯨꯠ ꯊꯣꯛꯅꯔꯤꯕ ꯀꯥꯡꯕꯨꯁꯤꯡꯅ ꯑꯆꯧꯕ ꯃꯦꯁꯤꯟ ꯒꯟ ꯑꯃꯗꯤ ꯑꯥꯔꯇꯤꯂꯔꯤꯅꯆꯤꯡꯕ ꯁꯤꯖꯤꯟꯅꯗꯨꯅ ꯑꯀꯟꯕ ꯃꯑꯣꯡꯗ ꯈꯨꯠ ꯊꯣꯛꯅꯈꯤ꯫ ꯁꯨꯗꯥꯟꯒꯤ ꯈꯥ ꯅꯣꯡꯆꯨꯞ ꯊꯪꯕ ꯑꯃꯗꯤ ꯀꯦꯄꯤꯇꯦꯜ ꯈꯥꯔꯇꯨꯝꯗ ꯅꯧꯅꯅ ꯈꯨꯠ ꯊꯣꯛꯅꯕꯒꯤ ꯊꯧꯗꯣꯛꯁꯤꯡ ꯆꯠꯊꯔꯛꯄ ꯑꯁꯤꯅ ꯅꯨꯃꯤꯠ 3ꯅꯤ ꯆꯨꯞꯅ ꯆꯠꯊꯔꯛꯂꯤꯕ ꯁꯤꯖꯐꯥꯌꯔ ꯑꯁꯤ ꯀꯥꯏꯔꯒꯗ꯭ꯔꯥ ꯍꯥꯏꯕꯒꯤ ꯅꯨꯡꯅꯥꯡꯕ ꯂꯩꯔꯦ꯫ ꯉꯁꯤ ꯅꯨꯃꯤꯗꯥꯡꯒꯤ ꯃꯇꯝꯗ ꯁꯤꯖꯐꯥꯌꯔ ꯑꯗꯨ ꯂꯣꯏꯒꯗꯕꯅꯤ ꯑꯃꯗꯤ ꯃꯈꯥ ꯇꯥꯅ ꯁꯤꯖꯐꯥꯌꯔ ꯑꯗꯨ ꯁꯥꯡꯗꯣꯛꯅꯗꯕ ꯌꯥꯅ ꯂꯩꯔꯦ꯫ ꯔꯨꯁꯤꯌꯥꯅ ꯌꯨꯀ꯭ꯔꯦꯟꯗ ꯅꯧꯍꯧꯅꯅ ꯑꯦꯔꯤꯌꯦꯜ ꯑꯦꯇꯦꯛ ꯆꯠꯊꯕꯗ ꯑꯉꯥꯡ ꯑꯅꯤ ꯌꯥꯎꯅ ꯃꯤꯑꯣꯏ 19 ꯁꯤꯈ꯭ꯔꯦ꯫ ꯔꯨꯁꯤꯌꯥꯅ ꯌꯨꯀ꯭ꯔꯦꯟꯗ ꯅꯧꯍꯧꯅꯅ ꯑꯦꯔꯤꯌꯦꯜ ꯑꯦꯇꯦꯛ ꯆꯠꯊꯈꯤꯕꯒꯤ ꯊꯧꯗꯣꯛꯇ ꯑꯉꯥꯡ ꯑꯅꯤ ꯌꯥꯎꯅ ꯌꯥꯝꯗ꯭ꯔꯕꯗ ꯃꯤꯑꯣꯏ 19 ꯁꯤꯈ꯭ꯔꯦ, ꯑꯟꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯌꯨꯀ꯭ꯔꯦꯟꯒꯤ ꯃꯥꯏꯀꯩꯗꯒꯤꯗꯤ ꯔꯨꯁꯤꯌꯥꯅ ꯀꯥꯞꯂꯛꯈꯤꯕ ꯀ꯭ꯔꯨꯖ ꯃꯤꯁꯥꯏꯜ 23ꯒꯤ ꯃꯅꯨꯡꯗ 21ꯗꯤ ꯀꯥꯞꯊꯈ꯭ꯔꯦ ꯍꯥꯏꯔꯤ꯫ ꯌꯨꯀ꯭ꯔꯦꯟꯒꯤ ꯁꯤꯇꯤꯁꯤꯡꯗ ꯂꯩꯔꯤꯕ ꯔꯦꯁꯤꯗꯦꯟꯠꯁꯤꯡ ꯑꯌꯥꯝꯕꯅ ꯇꯨꯝꯗꯨꯅ ꯂꯩꯔꯤꯉꯩ ꯆꯩꯔꯛꯇ ꯔꯨꯁꯤꯌꯥꯟ ꯐꯣꯔꯁꯅ ꯀ꯭ꯔꯨꯖ ꯃꯤꯁꯥꯏꯜ ꯀꯥꯞꯁꯤꯟꯕ ꯑꯃꯗꯤ ꯑꯦꯌꯔ ꯁ꯭ꯇ꯭ꯔꯥꯏꯛ ꯇꯧꯗꯨꯅ ꯑꯦꯇꯦꯛ ꯆꯠꯊꯔꯛꯈꯤꯕꯒꯤ ꯊꯧꯗꯣꯛꯇ ꯑꯉꯥꯡ ꯑꯅꯤ ꯌꯥꯎꯅ ꯃꯤꯑꯣꯏ 19 ꯁꯤꯔꯦ꯫ ꯌꯨꯀ꯭ꯔꯦꯟꯒꯤ ꯀꯦꯄꯤꯇꯦꯜ ꯀꯤꯚꯇ ꯀ꯭ꯔꯨꯖ ꯃꯤꯁꯥꯏꯜ 20 ꯍꯦꯟꯅ ꯑꯃꯗꯤ ꯗ꯭ꯔꯣꯟ ꯄ꯭ꯂꯦꯟ ꯑꯅꯤ ꯁꯤꯖꯤꯟꯅꯔꯛꯇꯨꯅ ꯇꯥꯔꯒꯦꯠ ꯇꯧꯔꯛꯈꯤ ꯍꯥꯏꯔꯤ꯫ ꯉꯁꯤ ꯑꯌꯨꯛ ꯑꯉꯟꯕ ꯃꯇꯝꯗ ꯑꯦꯇꯦꯛ ꯑꯗꯨ ꯌꯨꯀ꯭ꯔꯦꯟꯒꯤ ꯀꯦꯄꯤꯇꯦꯜ ꯀꯤꯚꯇ ꯆꯠꯊꯔꯛꯈꯤꯕꯅꯤ꯫ ꯔꯨꯁꯤꯌꯥꯅ ꯑꯣꯀꯨꯄꯥꯏ ꯇꯧꯔꯤꯕ ꯇꯦꯔꯤꯇꯣꯔꯤꯁꯤꯡꯕꯨ ꯑꯃꯨꯛ ꯍꯟꯅ ꯂꯧꯁꯤꯟꯅꯅꯕꯒꯤꯗꯃꯛꯇ ꯌꯨꯀ꯭ꯔꯦꯟꯅ ꯀꯥꯎꯟꯇꯔ ꯑꯣꯐꯦꯟꯁꯤꯚ ꯆꯠꯊꯅꯕ ꯍꯣꯠꯅꯔꯛꯈꯤꯕ ꯆꯩꯔꯛꯇ ꯑꯦꯇꯦꯛ ꯑꯗꯨ ꯆꯠꯊꯔꯛꯈꯤꯕꯅꯤ ꯍꯥꯏꯔꯤ꯫ ꯌꯨꯀ꯭ꯔꯦꯟꯒꯤ ꯄ꯭ꯔꯦꯁꯤꯗꯦꯟꯠ ꯚꯣꯂꯣꯗꯤꯃꯤꯔ ꯖꯦꯂꯦꯟꯁꯀꯤꯅ ꯐꯣꯡꯗꯣꯛꯈꯤꯕ ꯋꯥꯐꯝ ꯑꯃꯗꯗꯤ ꯑꯁꯤꯒꯨꯝꯕ ꯃꯈꯜꯒꯤ ꯆꯠꯊꯔꯛꯈꯤꯕ ꯑꯦꯇꯦꯛ ꯑꯃꯗꯤ ꯐꯠꯇꯕꯒꯤ ꯑꯣꯏꯕ ꯊꯧꯑꯣꯡꯁꯤꯡ ꯑꯁꯤꯅ ꯁ꯭ꯇꯦꯠ ꯑꯁꯤꯕꯨ ꯃꯥꯏꯊꯤꯕ ꯅꯪꯗꯨꯅ ꯗꯟꯗꯤ ꯄꯤꯅꯗꯕꯒꯤ ꯃꯇꯝ ꯑꯗꯨ ꯂꯥꯛꯂꯒꯅꯤ꯫ ꯑꯩꯈꯣꯏꯅ ꯔꯨꯁꯤꯌꯥꯒꯤ ꯃꯥꯏꯀꯩꯗꯒꯤ ꯆꯠꯊꯔꯛꯂꯤꯕ ꯀ꯭ꯔꯥꯏꯝ ꯑꯃꯗ ꯀꯥꯎꯊꯣꯛꯀꯗꯕ ꯂꯩꯇꯦ ꯑꯃꯗꯤ ꯂꯥꯟꯗꯥꯔꯛꯂꯤꯕꯁꯤꯡꯕꯨ ꯂꯦꯝꯅ ꯀꯩꯗꯧꯉꯩꯗꯁꯨ ꯊꯥꯔꯣꯏ꯫ ꯁꯦꯟꯇ꯭ꯔꯦꯜ ꯁꯤꯇꯤ ꯑꯣꯏꯔꯤꯕ ꯎꯃꯥꯟꯗ ꯃꯤꯁꯥꯏꯜ ꯑꯃꯅ ꯑꯦꯄꯥꯔꯠꯃꯦꯟꯠ ꯕꯤꯜꯗꯤꯡ ꯑꯃꯗ ꯇꯥꯁꯤꯜꯂꯛꯈꯤꯕꯒꯤ ꯊꯧꯗꯣꯛꯇ ꯌꯥꯝꯗ꯭ꯔꯕꯗ ꯃꯤꯑꯣꯏ 17 ꯁꯤꯈꯤ ꯍꯥꯏꯅ ꯏꯟꯇꯤꯔꯤꯌꯔ ꯃꯤꯅꯤꯁꯇꯔ ꯌꯣꯔ ꯀ꯭ꯂꯥꯏꯃꯦꯟꯀꯣꯅ ꯐꯣꯡꯗꯣꯛꯈꯤ꯫ ꯔꯨꯁꯤꯌꯥꯅ ꯑꯦꯔꯤꯌꯦꯜ ꯑꯦꯇꯦꯛ ꯆꯠꯊꯔꯛꯈꯤꯕꯗꯒꯤ ꯑꯉꯥꯡ ꯑꯍꯨꯝꯗꯤ ꯔꯦꯁꯀ꯭ꯌꯨ ꯇꯧꯈꯤ ꯍꯥꯏꯅ ꯄꯨꯂꯤꯁꯀꯤ ꯃꯥꯏꯀꯩꯗꯒꯤ ꯍꯥꯏꯔꯦ꯫ ꯗꯅꯤꯄ꯭ꯔꯣꯒꯤ ꯈꯥ ꯅꯣꯡꯄꯣꯛ ꯊꯪꯕ ꯁꯤꯇꯤꯗ ꯃꯤꯁꯥꯏꯜ ꯑꯃꯅ ꯌꯨꯝ ꯑꯃꯗ ꯇꯥꯁꯤꯜꯂꯛꯈꯤꯕꯒꯤ ꯊꯧꯗꯣꯛꯇ ꯃꯁꯥꯒꯤ ꯆꯍꯤ 2ꯇ ꯉꯥꯏꯔꯤꯕ ꯑꯉꯥꯡ ꯑꯃ ꯑꯃꯗꯤ ꯃꯁꯥꯒꯤ ꯆꯍꯤ 31 ꯁꯨꯔꯕ ꯅꯨꯄꯤ ꯑꯃ ꯁꯤꯈꯤ ꯍꯥꯏꯅ ꯔꯤꯖꯅꯦꯜ ꯒꯚꯔꯅꯔ ꯁꯥꯔꯍꯤ ꯂꯦꯁꯥꯅ ꯐꯣꯡꯗꯣꯛꯈꯤ꯫ ꯆꯠꯊꯔꯛꯈꯤꯕ ꯑꯦꯇꯦꯛ ꯑꯗꯨꯗ ꯑꯉꯥꯡ ꯑꯍꯨꯝ ꯑꯁꯣꯛ ꯑꯄꯟ ꯅꯪꯈꯤ꯫ ꯌꯨꯀ꯭ꯔꯦꯟꯒꯤ ꯃꯤꯂꯤꯇꯔꯤꯒꯤ ꯃꯥꯏꯀꯩꯗꯒꯤ ꯍꯥꯏꯈꯤꯕꯗ ꯔꯨꯁꯤꯌꯥꯅ ꯀꯥꯞꯂꯛꯈꯤꯕ ꯀ꯭ꯔꯨꯖ ꯃꯤꯁꯥꯏꯜ 23ꯒꯤ ꯃꯅꯨꯡꯗ 21ꯗꯤ ꯀꯥꯞꯊꯈ꯭ꯔꯦ꯫ ꯁꯦꯟꯇ꯭ꯔꯦꯜ ꯁꯤꯇꯤ ꯑꯣꯏꯔꯤꯕ ꯀ꯭ꯔꯦꯃꯦꯟꯆꯨꯛ ꯑꯃꯗꯤ ꯄꯣꯜꯇꯥꯚꯥꯗ ꯑꯍꯧꯕ ꯄꯣꯈꯥꯏꯕꯒꯤ ꯃꯈꯣꯜꯁꯤꯡ ꯇꯥꯕ ꯐꯪꯂꯦ꯫ ꯔꯨꯁꯤꯌꯥꯒꯤ ꯄ꯭ꯔꯦꯁꯤꯗꯦꯟꯠ ꯄꯨꯇꯤꯟꯅ ꯑꯍꯤꯡ ꯅꯣꯡꯌꯥꯏꯗ ꯀ꯭ꯔꯦꯝꯂꯤꯟꯗ ꯆꯠꯈꯤꯕ ꯈꯣꯡꯆꯠ ꯃꯤꯌꯥꯝꯅ ꯆꯤꯡꯅꯔꯦ꯫ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯑꯍꯤꯡ ꯅꯣꯡꯌꯥꯏꯒꯤ ꯃꯇꯝꯗ ꯀ꯭ꯔꯦꯝꯂꯤꯟꯗ ꯈꯣꯡꯆꯠ ꯄꯥꯡꯊꯣꯛꯈꯤꯕ ꯇꯔꯀꯤꯒꯤ ꯄ꯭ꯔꯦꯁꯤꯗꯦꯟꯠ ꯔꯦꯖꯦꯞ ꯇꯥꯏꯞ ꯑꯦꯔꯗꯣꯒꯥꯟꯒꯤ ꯍꯛꯁꯦꯜꯒꯤ ꯐꯤꯕꯝ ꯌꯦꯡꯁꯤꯟꯕ ꯑꯣꯏꯒꯗ꯭ꯔꯥ ꯍꯥꯏꯕꯒꯤ ꯆꯤꯡꯅꯕ ꯀꯌꯥ ꯐꯣꯡꯗꯣꯛꯅꯔꯛꯂꯤ ꯍꯥꯏꯅ ꯑꯣꯐꯤꯁꯤꯌꯦꯜ ꯔꯤꯄꯣꯔꯠ ꯑꯃꯒꯤ ꯋꯥꯔꯣꯜ ꯃꯇꯨꯡ ꯏꯟꯅ ꯐꯣꯡꯗꯣꯛꯂꯤ꯫ ꯇꯔꯀꯤꯒꯤ ꯄ꯭ꯔꯦꯁꯤꯗꯦꯟꯠ ꯔꯦꯖꯦꯞ ꯇꯥꯏꯞ ꯑꯦꯔꯗꯣꯒꯥꯟꯅ ꯔꯨꯁꯤꯌꯥꯒꯤ ꯑꯣꯐꯤꯁꯤꯌꯦꯜ ꯑꯃ ꯎꯅꯔꯕ ꯃꯇꯨꯡ ꯇꯥꯔꯛꯄꯗ ꯍꯥꯔꯠ ꯑꯦꯇꯦꯛ ꯇꯧꯈꯤ ꯍꯥꯏꯕꯒꯤ ꯋꯥꯐꯝ ꯑꯃ ꯁꯣꯁꯤꯌꯦꯜ ꯃꯤꯗꯤꯌꯥꯗ ꯀ꯭ꯂꯦꯝ ꯇꯧꯅꯈꯤꯕ ꯆꯔꯛꯇ ꯄ꯭ꯔꯦꯁꯤꯗꯦꯟꯠ ꯚ꯭ꯂꯥꯗꯤꯃꯤꯔ ꯄꯨꯇꯤꯟꯒꯤ ꯈꯣꯡꯆꯠ ꯑꯗꯨ ꯄꯥꯡꯊꯣꯛꯈꯤꯕꯅꯤ꯫ ꯔꯨꯁꯤꯌꯥꯒꯤ ꯄ꯭ꯔꯦꯁꯤꯗꯦꯟꯠ ꯄꯨꯇꯤꯟꯅ ꯑꯍꯤꯡ ꯅꯣꯡꯌꯥꯏꯒꯤ ꯃꯇꯝꯗ ꯀ꯭ꯔꯦꯝꯂꯤꯟꯗ ꯈꯣꯡꯆꯠ ꯄꯥꯡꯊꯣꯛꯈꯤꯕ ꯑꯗꯨ ꯃꯔꯨꯑꯣꯏꯅ ꯇꯔꯀꯤꯒꯤ ꯄ꯭ꯔꯦꯁꯤꯗꯦꯟꯠ ꯔꯦꯖꯦꯞ ꯇꯥꯏꯞ ꯑꯦꯔꯗꯣꯒꯥꯟꯅ ꯍꯥꯔꯠ ꯑꯦꯇꯦꯛ ꯇꯧꯕꯗꯒꯤ ꯍꯣꯁꯄꯤꯇꯥꯜꯗ ꯂꯩꯔꯤꯕ ꯐꯤꯕꯝ ꯑꯗꯨ ꯌꯦꯡꯁꯤꯟꯕ ꯑꯣꯏꯒꯅꯤ ꯍꯥꯏꯕꯒꯤ ꯋꯥꯐꯝ ꯑꯃꯗꯤ ꯈꯟꯅꯔꯤꯕꯅꯤ꯫ ꯌꯨꯀ꯭ꯔꯦꯟꯒꯤ ꯃꯤꯅꯤꯁꯇꯔ ꯑꯣꯐ ꯏꯟꯇꯔꯅꯦꯜ ꯑꯦꯐꯤꯌꯔꯁꯀꯤ ꯑꯦꯗꯚꯥꯏꯖꯔ ꯑꯣꯏꯔꯤꯕ ꯑꯦꯟꯇꯣꯟ ꯒꯦꯔꯥꯁꯦꯟꯀꯣꯅ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯕꯨ ꯃꯣꯁꯀꯣꯗ ꯂꯩꯕ ꯀ꯭ꯔꯦꯝꯂꯤꯟꯗ ꯇꯍꯥ ꯇꯍꯥꯅ ꯈꯣꯡꯆꯠ ꯄꯥꯡꯊꯣꯛꯈꯤꯕ ꯑꯗꯨꯒꯤ ꯃꯇꯥꯡꯗ ꯁꯦꯀꯦꯟ 5ꯒꯤ ꯀ꯭ꯂꯤꯞ ꯑꯃ ꯁꯦꯌꯔ ꯇꯧꯈꯤ ꯍꯥꯏꯔꯤ꯫ ꯑꯦꯔꯗꯣꯒꯥꯟꯒꯤ ꯍꯛꯁꯦꯜꯒꯤ ꯃꯇꯥꯡꯗ ꯇꯣꯉꯥ ꯑꯃ ꯁꯟꯗꯣꯔꯛꯂꯤꯕ ꯑꯁꯤꯒ ꯃꯔꯤ ꯂꯩꯅꯅ ꯄꯨꯇꯤꯟꯅ ꯀ꯭ꯔꯦꯝꯂꯤꯟꯒꯤ ꯈꯣꯡꯆꯠ ꯑꯗꯨ ꯇꯍꯥ ꯇꯍꯥꯅ ꯄꯥꯡꯊꯣꯛꯄ ꯑꯣꯏꯒꯅꯤ ꯍꯥꯏꯕꯒꯤ ꯊꯥꯖꯕ ꯂꯩꯔꯤ꯫ ꯑꯗꯨꯝ ꯑꯣꯏꯅꯃꯛ, ꯇꯔꯀꯤꯒꯤ ꯒꯚꯔꯟꯃꯦꯟꯠꯀꯤ ꯃꯥꯏꯀꯩꯗꯒꯤꯗꯤ ꯋꯥꯐꯝ ꯑꯗꯨ ꯌꯨꯝꯐꯝ ꯌꯥꯎꯗꯕꯅꯤ ꯍꯥꯏꯅ ꯑꯀꯟꯕ ꯃꯑꯣꯡꯗ ꯌꯥꯅꯤꯡꯗꯕ ꯎꯠꯈ꯭ꯔꯦ꯫ ꯁꯥꯎꯊ ꯆꯥꯏꯅꯥ ꯁꯤꯗ ꯆꯥꯏꯅꯥꯒꯤ ꯖꯍꯥꯖꯅ ꯐꯤꯂꯤꯄꯤꯟꯁꯀꯤ ꯖꯍꯥꯖ ꯊꯠꯈ꯭ꯔꯦ꯫ ꯁꯥꯎꯊ ꯆꯥꯏꯅꯥ ꯁꯤꯗ ꯆꯥꯏꯅꯥꯒꯤ ꯀꯣꯁꯠ ꯒꯥꯔꯗ ꯖꯍꯥꯖ ꯑꯃꯅ ꯐꯤꯂꯤꯄꯤꯟꯁꯀꯤ ꯄꯦꯇ꯭ꯔꯣꯜ ꯚꯦꯁꯦꯜꯁ ꯑꯃ ꯕ꯭ꯂꯣꯛ ꯇꯧꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯆꯥꯏꯅꯥꯅ ꯁ꯭ꯇ꯭ꯔꯦꯇꯦꯖꯤꯛ ꯋꯥꯇꯔꯋꯦꯗ ꯑꯦꯒ꯭ꯔꯦꯁꯟ ꯇꯧꯕꯒꯤ ꯊꯧꯑꯣꯡꯁꯤꯡ ꯑꯁꯤ ꯆꯠꯊꯈꯤꯕ ꯑꯁꯤꯅ ꯖꯍꯥꯖꯁꯤꯡꯒꯤ ꯃꯔꯛꯇ ꯊꯦꯡꯖꯤꯟꯅꯒꯗ꯭ꯔꯥ ꯍꯥꯏꯕꯒꯤ ꯃꯤꯄꯥꯏꯕꯁꯨ ꯂꯩꯈꯤ꯫ ꯅꯣꯡꯃꯥꯏꯖꯤꯡ ꯅꯨꯃꯤꯠꯇ ꯆꯥꯏꯅꯥꯒꯤ ꯑꯅꯧꯕ ꯖꯍꯥꯖ ꯑꯃꯗꯤ ꯐꯤꯂꯤꯄꯤꯅꯣꯒꯤ ꯀꯣꯁꯠ ꯒꯥꯔꯗ BRP ꯃꯥꯂꯥꯄꯥꯎꯁꯀꯒ ꯊꯦꯡꯖꯤꯟꯅꯕꯒꯤ ꯊꯧꯗꯣꯛ ꯑꯗꯨ ꯊꯣꯛꯀꯦ ꯇꯧꯈꯤꯕꯅꯤ ꯍꯥꯏꯔꯤ꯫ ꯆꯌꯣꯜꯃꯨꯛꯀꯤ ꯃꯃꯥꯡꯗ ꯆꯥꯏꯅꯥꯒꯤ ꯖꯍꯥꯖ ꯑꯃꯅ ꯐꯤꯂꯤꯄꯤꯟꯁꯀꯤ ꯖꯍꯥꯖ ꯑꯃ ꯃꯨꯛꯅꯕꯒꯤ ꯊꯧꯑꯣꯡꯁꯤꯡ ꯆꯠꯊꯈꯤꯕ ꯂꯩꯈ꯭ꯔꯕꯅꯤ꯫ ꯅꯥꯀꯜ ꯑꯃꯔꯣꯝꯗꯅ, ꯆꯥꯏꯅꯥꯒꯤ ꯅꯦꯚꯤꯒꯤ ꯖꯍꯥꯖ ꯇꯔꯨꯛ ꯑꯃꯗꯤ ꯋꯥꯔ ꯄ꯭ꯂꯦꯟ 38ꯅ ꯇꯥꯏꯋꯥꯟꯒꯤ ꯃꯅꯥꯛ ꯅꯛꯅ ꯆꯪꯁꯤꯟꯈ꯭ꯔꯦ꯫ ꯆꯥꯏꯅꯥꯒꯤ ꯂꯥꯟꯒꯤ ꯐꯥꯏꯇꯔ ꯖꯦꯠ 38 ꯑꯃꯗꯤ ꯑꯇꯩ ꯑꯇꯣꯞꯄ ꯖꯍꯥꯖ ꯇꯔꯨꯛꯅ ꯇꯥꯏꯋꯥꯟꯒꯤ ꯑꯀꯣꯏꯕꯗ ꯆꯪꯁꯤꯜꯂꯛꯈꯤ ꯍꯥꯏꯅ ꯇꯥꯏꯋꯥꯅꯤꯁ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯐꯣꯡꯗꯣꯔꯛꯂꯤ꯫ ꯆꯠꯂꯤꯕ ꯊꯥ ꯑꯁꯤꯒꯤ ꯑꯉꯟꯕ ꯁꯔꯨꯛꯇ ꯆꯥꯏꯅꯥꯅ ꯄꯥꯛ ꯆꯥꯎꯕ ꯃꯤꯂꯤꯇꯔꯤ ꯑꯦꯛꯁꯔꯁꯥꯏꯖ ꯑꯃ ꯄꯥꯡꯊꯣꯛꯇꯨꯅ ꯇꯥꯏꯋꯥꯟꯕꯨ ꯂꯝꯀꯣꯏ ꯆꯟꯁꯤꯟꯗꯨꯅ ꯊꯝꯕꯒꯤ ꯊꯧꯑꯣꯡ ꯑꯃ ꯆꯠꯊꯈ꯭ꯔꯕꯅꯤ ꯍꯥꯏꯔꯤ꯫ ꯁꯒꯣꯜꯁꯦꯟ ꯅꯨꯃꯤꯠꯀꯤ ꯑꯌꯨꯛ ꯑꯃꯗꯤ ꯏꯔꯥꯏ ꯅꯨꯃꯤꯠꯀꯤ ꯑꯌꯨꯛ ꯑꯉꯟꯕ ꯃꯇꯝꯗ ꯑꯦꯔꯤꯌꯥ ꯑꯗꯨꯗ ꯅꯦꯚꯤꯒꯤ ꯚꯦꯁꯦꯜ ꯇꯔꯨꯛ ꯆꯪꯁꯤꯜꯂꯛꯄ ꯊꯦꯡꯅꯈꯤ꯫ ꯆꯥꯏꯅꯥꯅ ꯁꯦꯜꯐ ꯔꯨꯜ ꯑꯣꯏꯔꯤꯕ ꯇꯥꯏꯋꯥꯟꯕꯨ ꯑꯀꯤ ꯇꯨꯖꯨꯡꯕ ꯄꯤꯕꯒꯤ ꯊꯧꯑꯣꯡꯁꯤꯡ ꯆꯠꯊꯗꯨꯅ ꯂꯥꯛꯂꯤ꯫ ꯆꯥꯏꯅꯥꯅꯗꯤ ꯇꯥꯏꯋꯥꯟꯕꯨ ꯃꯈꯣꯏꯒꯤ ꯂꯝꯗꯝꯒꯤ ꯃꯅꯨꯡ ꯆꯟꯅ ꯂꯩꯔꯤꯕ ꯁꯔꯨꯛ ꯑꯃꯅꯤ ꯍꯥꯏꯅ ꯀ꯭ꯂꯦꯝ ꯇꯧꯔꯤ꯫ ꯆꯥꯏꯅꯥꯒꯤ ꯂꯥꯟꯒꯤ ꯄ꯭ꯂꯦꯟ 19ꯅ ꯇꯥꯏꯋꯥꯟ ꯁ꯭ꯇ꯭ꯔꯦꯠꯀꯤ ꯃꯤꯗ ꯂꯥꯏꯟꯗ ꯄꯥꯏꯗꯨꯅ ꯆꯠꯈꯤ ꯍꯥꯏꯔꯤ꯫ ꯇꯥꯏꯋꯥꯟ ꯁ꯭ꯇ꯭ꯔꯦꯠꯅ ꯑꯥꯏꯂꯦꯟ ꯑꯁꯤꯒ ꯃꯦꯟꯂꯦꯟ ꯆꯥꯏꯅꯥꯒ ꯇꯣꯈꯥꯏ ꯇꯣꯈꯥꯏꯅ ꯈꯥꯏꯗꯣꯛꯂꯤ꯫ ꯗꯤꯐꯦꯟꯁ ꯃꯤꯅꯤꯁꯇ꯭ꯔꯤꯗꯒꯤ ꯐꯪꯈꯤꯕ ꯗꯥꯏꯒ꯭ꯔꯥꯝꯒꯤ ꯋꯥꯔꯣꯜ ꯃꯇꯨꯡ ꯏꯟꯅꯗꯤ ꯗ꯭ꯔꯣꯟ ꯄ꯭ꯂꯦꯟ ꯑꯃ TV-001 ꯁꯤꯖꯤꯟꯅꯗꯨꯅ ꯇꯥꯏꯋꯥꯟꯕꯨ ꯂꯥꯟꯒꯣꯏ ꯆꯟꯁꯤꯟꯈꯤ ꯍꯥꯏꯔꯤ꯫ ꯑꯦꯄ꯭ꯔꯤꯜꯒꯤ ꯇꯥꯡ 5ꯗ ꯇꯥꯏꯋꯥꯟꯒꯤ ꯄ꯭ꯔꯦꯁꯤꯗꯦꯟꯠ ꯁꯥꯏ ꯏꯟ ꯋꯦꯟ ꯑꯃꯗꯤ USꯀꯤ ꯍꯥꯎꯁ ꯁ꯭ꯄꯤꯀꯔ ꯀꯦꯚꯤꯟ ꯃꯦꯛꯀꯥꯔꯊꯤꯒ ꯎꯅꯗꯨꯅ ꯋꯥꯔꯤ ꯁꯥꯟꯅꯈ꯭ꯔꯕꯅꯤ꯫ ꯇꯥꯏꯋꯥꯟ ꯑꯃꯗꯤ ꯑꯇꯩ ꯑꯇꯣꯞꯄ ꯂꯩꯕꯥꯛꯁꯤꯡꯒꯤ ꯃꯔꯛꯇ ꯑꯣꯐꯤꯁꯤꯌꯦꯜ ꯂꯦꯕꯦꯜ ꯆꯦꯟꯖ ꯇꯧꯕꯗ ꯆꯥꯏꯅꯥꯒꯤ ꯃꯥꯏꯀꯩꯗꯒꯤ ꯌꯥꯅꯤꯡꯗꯕ ꯎꯠꯂꯤ꯫ ꯁꯤꯚꯤꯜ ꯋꯥꯔ ꯑꯃ ꯊꯣꯛꯈ꯭ꯔꯕ ꯃꯇꯨꯡ ꯏꯪ 1949ꯒꯤ ꯃꯇꯨꯡ ꯇꯥꯔꯛꯄꯗ ꯇꯥꯏꯋꯥꯟ ꯑꯃꯗꯤ ꯆꯥꯏꯅꯥ ꯂꯩꯕꯥꯛ ꯑꯅꯤ ꯑꯁꯤ ꯈꯥꯏꯕꯨꯡ ꯈꯥꯏꯕꯨꯡ ꯇꯥꯅꯈꯤ꯫ ꯃꯇꯝ ꯑꯗꯨꯗ ꯊꯣꯛꯈꯤꯕ ꯁꯤꯚꯤꯜ ꯋꯥꯔ ꯑꯗꯨꯅ ꯀꯝꯃꯨꯅꯤꯁ꯭ꯠ ꯄꯥꯔꯇꯤꯅ ꯃꯦꯟꯂꯦꯟ ꯆꯥꯏꯅꯥꯕꯨ ꯀꯟꯇ꯭ꯔꯣꯜ ꯇꯧꯔꯒ ꯂꯣꯏꯁꯤꯟꯈꯤ꯫ ꯇꯥꯏꯋꯥꯟꯅꯗꯤ ꯂꯝꯗꯝ ꯑꯁꯤ ꯄꯤꯄꯜ ꯔꯤꯄꯕ꯭ꯂꯤꯛ ꯑꯣꯐ ꯆꯥꯏꯅꯥꯒꯤ ꯃꯅꯨꯡ ꯆꯟꯅ ꯂꯩꯕ ꯅꯠꯇꯦ꯫ ꯑꯗꯨꯝ ꯑꯣꯏꯅꯃꯛ ꯆꯥꯏꯅꯥꯅꯗꯤ ꯀꯔꯤꯒꯨꯝꯕ ꯗꯔꯀꯥꯔ ꯂꯩꯕ ꯊꯣꯛꯂꯒꯗꯤ ꯇꯥꯏꯋꯥꯟꯕꯨ ꯑꯉꯝꯕ ꯁꯛꯇꯤ ꯁꯤꯖꯤꯟꯅꯗꯨꯅ ꯄꯨꯟꯁꯤꯟꯅꯅꯕ ꯍꯣꯠꯅꯒꯅꯤ ꯍꯥꯏꯕꯒꯤ ꯊꯥꯖꯕ ꯋꯥꯐꯝ ꯐꯣꯡꯗꯣꯛꯈꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫